ꯃꯅꯤꯄꯨꯔꯤ ꯋꯥꯔꯤ ꯇꯨꯡꯒꯣꯜꯅ ꯉꯁꯤꯁꯨ ꯃꯌꯥꯝꯒꯤꯗꯃꯛꯇ ꯑꯁꯦꯡꯕ ꯊꯣꯛꯈꯤꯕ ꯋꯥꯔꯤ ꯑꯃꯃꯨꯛ ꯄꯨꯗꯨꯅ ꯂꯥꯛꯆꯔꯤ꯫ ꯋꯥꯔꯤ ꯄꯥꯕꯗ ꯁꯣꯏꯈꯤꯕ ꯂꯥꯟꯈꯤꯕ ꯄꯨꯝꯅꯃꯛ ꯃꯌꯥꯝꯅ ꯉꯥꯛꯄꯤꯅꯕ ꯍꯥꯏꯖꯔꯤ꯫ ꯍꯧꯖꯤꯛ ꯋꯥꯔꯤ ꯑꯁꯤ ꯇꯥꯃꯤꯟꯅꯔꯁꯤ ꯑꯃꯁꯨꯡ ꯆꯦꯅꯦꯜ ꯑꯁꯤꯕꯨ ꯁꯄꯣꯔꯠ ꯇꯧꯕꯤꯕ ꯀꯥꯎꯕꯤꯒꯅꯨ꯫ ꯑꯌꯨꯛ ꯑꯉꯟꯕ ꯑꯗꯨꯗ ꯃꯄꯥꯟꯗ ꯅꯨꯄꯤ ꯑꯃꯅ ꯑꯩꯒꯤ ꯃꯤꯡ ꯀꯟꯅ ꯀꯟꯅ ꯀꯧꯔꯛꯂꯝꯃꯤ꯫ ꯑꯩꯅ, "ꯀꯅꯥꯅꯣꯅꯦ ꯑꯌꯨꯛꯁꯤꯗ? ꯌꯦꯟꯅ ꯐꯥꯎꯕ ꯈꯣꯡꯂꯝꯈꯤꯔꯣꯏ, ꯏꯟꯊꯣꯛꯅꯁꯨ ꯀꯟꯅ ꯀꯧꯈ꯭ꯔꯦꯃꯤ, ꯇꯨꯝꯁꯤꯠꯅꯒ ꯐꯥꯗꯕꯅꯦ" ꯍꯥꯏꯗꯨꯅ ꯃꯄꯥꯟꯗ ꯊꯣꯛꯂꯝꯃꯤ꯫ ꯑꯩꯅ ꯃꯄꯥꯟꯗ ꯊꯣꯛꯂꯨꯕꯗꯗꯤ ꯃꯄꯥꯟꯗ ꯉꯁꯥꯏꯗꯒꯤ ꯑꯩꯕꯨ ꯀꯧꯔꯤꯕꯁꯤ ꯏꯆꯦ ꯔꯥꯁꯤꯇꯣꯝꯕꯤ ꯑꯣꯏꯔꯝꯈꯤ꯫ ꯑꯩꯅ, "ꯏꯆꯦ, ꯅꯪ ꯑꯣꯏꯔꯦ꯫ ꯑꯩꯗꯤ ꯑꯌꯨꯛ ꯉꯟꯇꯥꯁꯤꯗ ꯀꯅꯥ ꯀꯅꯥꯒ ꯃꯥꯜꯂꯨꯔꯦ, ꯀꯩꯗꯧꯕ ꯌꯥꯎꯔꯒꯦ?" ꯍꯥꯏꯅ ꯍꯪꯂꯝꯃꯤ꯫ ꯏꯆꯦ ꯔꯥꯁꯤꯇꯣꯝꯕꯤꯅ, "ꯏꯅꯥꯎ ꯏꯕꯦꯝꯃ, ꯏꯆꯦꯁꯦ ꯅꯪ ꯎꯕꯗ ꯂꯥꯛꯂꯤꯕꯅꯤꯅꯦ, ꯅꯪ ꯎꯅꯕ ꯂꯥꯛꯂꯤꯕꯅꯤꯅꯦ꯫ ꯑꯊꯨꯕꯒꯤꯅꯤ꯫ ꯁꯦ, ꯁꯤꯒꯤ ꯔꯥꯅꯤ ꯐꯤ ꯑꯅꯤꯁꯦ ꯅꯪ ꯂꯨꯄꯥ 15,000ꯗ ꯕꯟꯙꯥꯟ ꯂꯧꯔꯣ, ꯏꯃꯨꯡ ꯑꯃꯒꯤꯅꯤ" ꯍꯥꯏꯗꯨꯅ ꯃꯈꯨꯠꯅ ꯄꯥꯏꯔꯤꯕ ꯈꯥꯎꯗꯨ ꯑꯩꯉꯣꯟꯗ ꯄꯤꯔꯛꯂꯝꯃꯤ꯫ ꯑꯩꯅ, "ꯏꯆꯦ, ꯏꯆꯦ, ꯏꯆꯦ, ꯑꯩꯕꯨ ꯏꯁꯥ ꯅꯨꯡꯒꯁꯦ ꯑꯃꯠꯇ ꯁꯦꯡꯗ꯭ꯔꯤ, ꯐꯤꯗꯥꯁꯨ ꯊꯥꯗꯦ, ꯋꯥꯁꯦ ꯏꯪꯅ ꯇꯞꯅ ꯈꯟꯅꯁꯤꯗ, ꯁꯤꯗ ꯐꯝꯃꯨ" ꯍꯥꯏꯗꯨꯅ ꯃꯣꯔꯥ ꯑꯃ ꯄꯤꯔꯝꯃꯤ꯫ ꯏꯆꯦ ꯔꯥꯁꯤꯇꯣꯝꯕꯤꯅ, "ꯍꯣ, ꯀꯣꯟꯅ ꯐꯖꯅ ꯁꯥꯟꯅꯔꯁꯤ, ꯑꯩꯒꯤꯁꯦ ꯑꯊꯨꯕꯒꯤꯅꯤ, ꯅꯪ ꯁꯤꯒꯤ ꯐꯤ ꯑꯅꯤꯁꯦ ꯂꯧꯔꯣ, ꯑꯗꯨꯒ ꯌꯥꯔꯒꯗꯤ ꯍꯧꯖꯤꯛ ꯍꯦꯛꯇ ꯄꯩꯁꯥꯗꯨ ꯄꯤꯔꯛꯑꯣ, ꯑꯊꯨꯕ ꯑꯣꯏꯕꯒꯤ ꯃꯃꯜꯁꯨ ꯂꯣꯏꯅ ꯊꯥꯗꯣꯛꯂꯕꯅꯤ" ꯍꯥꯏꯅ ꯍꯥꯏꯔꯛꯈꯤ꯫ ꯑꯩꯁꯨ ꯃꯥꯅ ꯄꯨꯔꯛꯂꯤꯕ ꯈꯥꯎꯗꯨ ꯄꯥꯏꯗꯨꯅ ꯍꯥꯡꯗꯣꯛꯇꯨꯅ ꯌꯦꯡꯉꯤ꯫ ꯃꯅꯨꯡꯗ ꯑꯁꯪꯕ ꯃꯆꯨ ꯑꯃꯒ ꯂꯩ ꯃꯆꯨ ꯑꯃꯒꯒꯤ ꯔꯥꯅꯤ ꯐꯤ ꯑꯅꯤ ꯌꯥꯎꯔꯝꯃꯤ꯫ ꯀꯌꯥꯒꯤ ꯃꯇꯤꯛ ꯐꯖꯈ꯭ꯔꯦ! ꯃꯌꯦꯛ ꯆꯦꯜꯂꯤꯕꯗꯨꯅ ꯃꯔꯣꯜ ꯑꯃ ꯐꯖꯔꯤꯕ꯫ ꯃꯆꯨ ꯑꯅꯤꯃꯛ ꯑꯏꯪꯕ ꯃꯆꯨ ꯉꯥꯛꯇꯅꯤ꯫ ꯐꯤ ꯑꯅꯤꯃꯛ ꯂꯣꯏꯅꯃꯛ ꯍꯜꯂꯤ꯫ ꯑꯃꯃꯝꯗ ꯂꯨꯄꯥ 10,000ꯗꯒꯤ ꯂꯣꯏꯅꯃꯛ ꯍꯦꯟꯒꯅꯤ꯫ ꯑꯩꯅ ꯏꯆꯦ ꯔꯥꯁꯤꯇꯣꯝꯕꯤꯗ ꯑꯣꯟꯁꯟꯗꯨꯅ, "ꯏꯆꯦ, ꯐꯤ ꯑꯅꯤꯁꯤꯗꯤ ꯌꯥꯝ ꯐꯖꯩꯅꯦ" ꯍꯥꯏꯅ ꯍꯥꯏꯔꯝꯃꯤ꯫ ꯏꯆꯦꯅ ꯑꯃꯨꯛ, "ꯐꯖꯕꯅꯦ ꯌꯥꯝ, ꯃꯣꯏꯒꯤꯁꯦ ꯌꯥꯝ ꯊꯨꯕ ꯑꯗꯨꯒꯤꯅꯤ, ꯃꯄꯥꯗꯣ ꯑꯣꯄꯔꯦꯁꯟ ꯇꯧꯗꯣꯔꯦ ꯍꯥꯏꯕꯅꯦ, ꯑꯗꯨꯒꯤꯅꯦ" ꯍꯥꯏꯅ ꯍꯥꯏꯔꯛꯏ꯫ ꯑꯩꯅ ꯑꯃꯨꯛ ꯑꯁꯨꯝꯅ ꯍꯥꯏꯔꯝꯃꯤ, "ꯑꯩ ꯂꯧꯔꯒꯦ, ꯃꯃꯜꯁꯦ ꯑꯩꯅꯁꯨ ꯈꯔ ꯍꯥꯞꯄꯒꯦ, 18ꯃꯨꯛ ꯄꯤꯕꯤꯔꯛꯂꯒꯦꯀꯣ" ꯍꯥꯏꯅ ꯍꯥꯏꯗꯨꯅ ꯐꯤꯁꯤꯡꯗꯨ ꯄꯨꯊꯣꯛꯇꯨꯅ, "ꯏꯆꯦ, ꯐꯤꯁꯤꯡꯁꯦ ꯑꯃꯨꯛꯇ ꯇꯤꯡꯊꯣꯛꯁꯤꯁꯦ, ꯑꯗꯨꯒ ꯀꯔꯤ ꯀꯔꯤ ꯁꯣꯏ ꯉꯥꯝꯕ ꯌꯥꯎꯏꯅꯣꯗꯨꯁꯨ ꯌꯦꯡꯁꯤ" ꯍꯥꯏꯅ ꯍꯥꯏꯔꯝꯃꯤ꯫ ꯏꯆꯦꯅ, "ꯌꯥꯎꯔꯔꯣꯏ, ꯌꯥꯎꯔꯔꯣꯏ, ꯃꯣꯏꯒꯤꯁꯦ ꯑꯍꯟꯕꯒꯨꯝꯕꯅꯤ, ꯄꯥꯛ ꯏꯟꯅꯗꯅ ꯎꯄꯨ ꯃꯅꯨꯡꯗ ꯊꯝꯖꯤꯟꯕꯅꯤ" ꯍꯥꯟꯅ ꯍꯥꯏꯔꯛꯏ꯫ ꯑꯩꯅ, "ꯑꯣ, ꯑꯗꯨꯗꯤ ꯃꯣꯏꯒꯤꯁꯦ ꯍꯨꯟꯗꯣꯛꯇꯧꯕ ꯃꯥꯜꯂꯤꯗ, ꯑꯊꯨꯕꯒꯤꯅꯤꯅ" ꯍꯥꯏꯅ ꯍꯥꯏꯔꯝꯃꯤ꯫ ꯏꯆꯦꯅꯁꯨ, "ꯍꯥꯟꯅꯗꯒꯤꯁꯨ ꯃꯣꯏꯗꯤ ꯃꯤ ꯑꯃꯅꯤꯗ ꯍꯪꯉꯕꯖꯥꯠꯅꯤꯗ" ꯍꯥꯏꯅ ꯍꯥꯏꯔꯛꯂꯝꯃꯤ꯫ ꯑꯁꯨꯝ ꯇꯧꯅ ꯑꯩꯅ ꯐꯤꯁꯤꯡꯗꯨ ꯂꯧꯁꯤꯜꯂꯝꯃꯤ꯫ ꯑꯩ ꯐꯤ ꯑꯅꯤꯗꯨ ꯃꯈꯣꯏꯅ ꯍꯟꯗꯣꯛꯇ꯭ꯔꯤ ꯐꯥꯎꯕꯗꯤ ꯁꯤꯖꯤꯟꯅꯔꯔꯣꯏ ꯈꯟꯗꯨꯅ ꯎꯄꯨ ꯃꯅꯨꯡꯗ ꯑꯗꯨꯃꯛ ꯊꯝꯂꯝꯃꯤ꯫ ꯑꯗꯨꯕꯨ ꯐꯤ ꯑꯅꯤꯗꯨ ꯌꯨꯝꯗ ꯄꯨꯁꯤꯜꯂꯛꯄ ꯃꯤꯀꯨꯞ ꯑꯗꯨꯗꯒꯤ ꯀꯨꯝꯍꯩ ꯐꯤꯌꯣꯡ, ꯂꯨꯍꯣꯡ ꯀꯩꯗꯣꯡꯕ ꯑꯃꯠꯇ ꯂꯥꯛꯄ ꯌꯥꯗꯦ꯫ ꯃꯤꯠꯁꯤꯗ ꯐꯤ ꯑꯅꯤꯁꯤ ꯍꯦꯛꯇ ꯎꯔꯛꯄ ꯏꯅꯤꯡꯕꯅ꯫ ꯏꯀꯨꯏ ꯀꯨꯏꯗꯅ ꯊꯥ 2ꯃꯨꯛꯀꯤ ꯃꯇꯨꯡꯗꯒꯤꯗꯤ ꯏꯆꯦ ꯔꯁꯤꯇꯣꯝꯕꯤꯅ ꯃꯈꯣꯏ ꯃꯆꯤꯟ ꯃꯅꯥꯎꯗꯨ ꯃꯄꯥꯁꯨ ꯂꯩꯈꯤꯗ꯭ꯔꯦ, ꯁꯦꯜꯁꯨ ꯃꯌꯥꯝ ꯆꯪꯈ꯭ꯔꯦ, ꯑꯗꯨꯅ ꯐꯤꯁꯤꯡꯗꯨ ꯍꯟꯗꯣꯛꯄ ꯉꯝꯃꯔꯣꯏ ꯍꯥꯏꯅ ꯍꯥꯏꯔꯛꯂꯝꯃꯤ꯫ ꯑꯩꯁꯨ ꯊꯃꯣꯏ ꯃꯅꯨꯡꯁꯤꯗ ꯄꯥꯎꯗꯣ ꯇꯥꯕꯗꯗꯤ ꯅꯨꯡꯉꯥꯏꯇꯕ ꯑꯃꯗꯤ ꯐꯥꯎꯔꯝꯃꯤ꯫ ꯑꯗꯨꯕꯨ ꯑꯃꯔꯣꯝꯗ ꯐꯤꯁꯤꯡꯗꯨꯒꯤ ꯃꯄꯨ ꯑꯁꯦꯡꯕꯗꯣ ꯑꯩꯅ ꯑꯣꯏꯔꯅꯤ ꯈꯜꯂꯨꯕꯗ ꯌꯥꯝꯅ ꯍꯔꯥꯎꯔꯝꯃꯤ꯫ ꯑꯃꯨꯛꯁꯨ, "ꯀꯩꯅꯣ ꯑꯩꯁꯤꯕꯨ ꯑꯉꯥꯡ ꯃꯆꯥꯗꯧꯅ ꯇꯧꯔꯤꯁꯤꯕꯣ? ꯉꯥꯎꯔꯕ꯭ꯔꯣ?" ꯍꯥꯏꯅ ꯈꯟꯖꯔꯝꯃꯤ꯫ ꯑꯩꯁꯤ ꯐꯤ ꯑꯅꯤꯗꯨ ꯏꯅꯤꯡꯕꯅ ꯏꯁꯥꯗ ꯂꯩꯇꯥꯐꯝ ꯈꯪꯂꯝꯗꯦ꯫ ꯑꯩꯁꯤ ꯐꯤ ꯏꯅꯤꯡꯉꯥꯏ ꯁꯨꯛꯂꯩ ꯂꯩꯇꯕꯗꯤ ꯅꯠꯇꯦ, ꯑꯩꯒꯤ ꯑꯇꯣꯞꯄ ꯂꯩꯔꯤꯕꯅꯤ꯫ ꯑꯗꯨꯕꯨ ꯏꯁꯥꯁꯤꯗ ꯑꯩꯅ ꯅꯍꯥꯟꯋꯥꯏꯗꯒꯤ ꯐꯖꯩꯌꯦꯅ ꯈꯜꯂꯒ ꯂꯩꯈ꯭ꯔꯤꯕ ꯐꯤ ꯃꯌꯥꯝ ꯑꯗꯨꯗꯒꯤ ꯑꯅꯧꯕ ꯂꯩꯔꯛꯄꯁꯤꯡꯗꯨꯒ ꯐꯤ ꯑꯅꯤꯗꯨꯒ ꯆꯥꯡꯗꯝꯅꯕꯗ ꯑꯗꯨꯃꯛ ꯆꯥꯡ ꯇꯥꯔꯝꯃꯤ꯫ ꯑꯩꯅ ꯐꯤ ꯏꯅꯤꯡꯗꯨꯅ ꯉꯥꯏꯔꯤꯕꯗꯨꯒꯤ ꯇꯥꯟꯖꯥꯗꯨ ꯅꯣꯡꯃꯗꯤ ꯂꯥꯛꯈꯤ꯫ ꯃꯇꯝꯗꯣ ꯑꯩꯈꯣꯏ ꯁꯥꯒꯩꯒꯤ ꯏꯄ꯭ꯋꯥ ꯑꯃꯒꯤ ꯂꯨꯍꯣꯡꯕꯒꯤ ꯀꯟꯅ ꯁꯤꯟ ꯂꯥꯡꯕ ꯃꯇꯝꯅꯤ꯫ ꯑꯩꯗꯤ ꯉꯁꯥꯏꯒꯤ ꯐꯤꯁꯤꯡꯗꯨ ꯏꯅꯤꯡꯕꯅ ꯏꯁꯥꯗ ꯂꯥꯡꯇꯛꯅꯔꯤꯕꯅꯤ꯫ ꯑꯁꯨꯝꯅ ꯂꯨꯍꯣꯡꯕꯒꯤ ꯅꯨꯃꯤꯠ ꯑꯗꯨ ꯂꯥꯛꯇꯨꯅ ꯑꯩꯈꯣꯏꯁꯤ ꯃꯤ ꯀꯧꯔꯒ ꯀꯦꯍꯜꯂꯝꯃꯤ꯫ ꯑꯩꯁꯨ ꯎꯄꯨꯗꯒꯤ ꯐꯤ ꯑꯅꯤꯗꯨ ꯄꯨꯊꯣꯔꯛꯇꯨꯅ ꯃꯌꯦꯛ ꯅꯥꯏꯕ ꯐꯅꯦꯛꯇꯨꯒ ꯀꯔꯝꯕꯅ ꯍꯦꯟꯅ ꯄꯥꯛꯆꯒꯅꯤ, ꯆꯥꯟꯅꯒꯅꯤ ꯍꯥꯏꯗꯨꯅ ꯌꯦꯡꯂꯝꯃꯤ꯫ ꯑꯁꯨꯝ ꯑꯩꯅ ꯈꯟ ꯈꯟꯗꯨꯅ ꯌꯦꯡꯕ ꯃꯇꯝꯁꯤꯗ ꯈꯪꯍꯧꯗꯦ, ꯏꯁꯥꯁꯤꯗ ꯅꯨꯡꯁꯤꯠ ꯑꯏꯪꯕ ꯑꯃ ꯁꯤꯠꯆꯤꯜꯂꯛꯈꯤ꯫ ꯑꯗꯨꯒ ꯌꯥꯝꯅ ꯉꯛꯄ ꯃꯑꯣꯡꯗ ꯀꯣꯛꯁꯤ ꯉꯥꯎꯗꯨꯅ ꯍꯥꯏꯔꯪ ꯍꯥꯏꯔꯪ ꯇꯧꯔꯛꯄꯅꯤ꯫ ꯑꯩꯁꯨ, "ꯀꯔꯤꯅꯣꯅꯦ ꯃꯇꯥꯡ ꯆꯥꯗꯅ ꯀꯣꯛꯁꯤꯅ?" ꯍꯥꯏꯅ ꯈꯟꯗꯨꯅ ꯑꯗꯨꯃꯛ ꯂꯣꯏꯁꯤꯜꯂꯝꯃꯤ꯫ ꯑꯁꯨꯝꯅ ꯂꯨꯍꯣꯡꯕ ꯌꯥꯎꯔꯤꯉꯩ ꯃꯅꯨꯡꯁꯤꯗꯁꯨ ꯃꯔꯝ ꯏꯆꯥ ꯆꯥꯗꯅ ꯀꯣꯛꯁꯤ ꯉꯥꯎꯗꯨꯅ ꯑꯗꯨꯝ ꯂꯩꯔꯝꯃꯤ꯫ ꯃꯈꯥ ꯇꯥꯅ ꯑꯩꯅ ꯂꯨꯍꯣꯡꯕ ꯌꯥꯎꯔꯤꯉꯩ ꯃꯅꯨꯡꯁꯤꯗꯁꯨ ꯑꯩꯅ ꯐꯝꯂꯤꯕ ꯐꯝꯐꯝꯗꯨꯒꯤ ꯋꯥꯡꯃꯗ ꯃꯁꯛ ꯃꯇꯧ ꯌꯥꯝꯅ ꯐꯖꯕꯤ ꯃꯧ ꯅꯍꯥ, ꯆꯍꯤ 30-35ꯔꯣꯝꯒꯤ ꯑꯣꯏꯔꯝꯒꯅꯤ, ꯃꯁꯥꯗꯨ ꯐꯖꯅꯁꯨ ꯂꯩꯇꯦꯡꯉꯤ꯫ ꯃꯍꯥꯛꯁꯤ ꯐꯝꯗꯨꯅ ꯂꯩꯕ ꯑꯃ ꯊꯦꯡꯅꯔꯝꯃꯤ꯫ ꯑꯩꯅ ꯃꯥꯕꯨ ꯍꯦꯛ ꯎꯕ ꯃꯇꯝꯁꯤꯗ ꯃꯥꯗꯤ ꯑꯩꯉꯣꯟꯗ ꯍꯥꯟꯅꯗꯒꯤ ꯌꯦꯡꯗꯨꯅ ꯂꯩꯔꯝꯃꯤ, ꯑꯗꯨꯒ ꯅꯣꯛꯁꯤꯜꯂꯛꯄꯅꯤ꯫ ꯑꯩꯁꯨ ꯑꯁꯨꯝꯅ ꯏꯊꯥ ꯊꯥꯖꯗꯅ ꯃꯁꯛ ꯃꯁꯣꯡ ꯈꯪꯗꯕ ꯃꯤꯁꯛ ꯑꯃꯅ ꯅꯣꯛꯁꯤꯜꯂꯛꯄꯗꯨꯗ ꯇꯤꯉꯛ ꯇꯤꯉꯛ ꯑꯗꯨꯝ ꯉꯥꯏꯍꯥꯛꯇꯤ ꯌꯦꯡꯗꯨꯅ ꯂꯩꯔꯝꯃꯤ꯫ ꯑꯗꯨꯕꯨ ꯑꯩꯁꯨ ꯃꯤꯅ ꯅꯣꯛꯂꯛꯂꯒ ꯌꯥꯝꯅ ꯐꯖꯗ꯭ꯔꯦꯅ ꯈꯟꯗꯨꯅ ꯑꯃꯨꯛ ꯅꯣꯛꯁꯤꯜꯂꯝꯃꯤ꯫ ꯃꯇꯥꯡ ꯑꯁꯤꯗꯅꯤ ꯑꯩꯒꯤ ꯉꯁꯥꯏꯗꯒꯤ ꯀꯣꯛ ꯆꯤꯛꯂꯝꯕꯗꯨ ꯈꯪꯍꯦꯟ ꯍꯦꯟꯖꯤꯜꯂꯛꯈꯤ꯫ ꯑꯁꯨꯝ ꯇꯧꯅ ꯇꯞꯅ ꯇꯞꯅ ꯂꯨꯍꯣꯡꯕꯁꯨ ꯂꯣꯏꯁꯤꯜꯂꯛꯈꯤ꯫ ꯑꯗꯨꯒ ꯃꯧ ꯑꯅꯧꯕꯤꯗꯨꯒꯤ ꯃꯅꯥꯛꯇ ꯉꯥꯏꯍꯥꯛ ꯐꯝꯂꯝꯂꯒ ꯌꯨꯝ ꯌꯨꯝꯗ ꯍꯟꯅꯕꯒꯤ ꯃꯇꯥꯡꯁꯤꯗ ꯑꯩꯁꯨ ꯌꯨꯝꯗ ꯆꯪꯂꯒꯦ ꯍꯥꯏꯗꯨꯅ ꯂꯥꯛꯄ ꯃꯇꯝꯅꯤ꯫ ꯑꯩꯈꯣꯏ ꯊꯣꯡꯒꯥꯜ ꯌꯧꯔꯝꯗꯥꯏ ꯃꯇꯦꯛ ꯑꯗꯨꯗ ꯍꯩꯕꯤ ꯄꯥꯝꯕꯤ ꯐꯖꯕ ꯑꯃꯁꯨ ꯍꯧꯏ꯫ ꯊꯥꯏꯅꯗꯒꯤꯁꯨ ꯍꯩꯕꯤ ꯄꯥꯝꯕꯤꯁꯦ ꯂꯥꯏ ꯏꯜꯂꯦ ꯍꯥꯏꯅꯕꯅꯤ꯫ ꯃꯗꯨꯒ ꯚꯥꯞ ꯑꯣꯏꯗꯦ ꯑꯩꯗꯤ꯫ ꯅꯨꯃꯤꯗꯥꯡꯗꯨꯗ ꯑꯩꯁꯨ ꯑꯃꯝꯕꯗꯨꯗ ꯐꯣꯟꯒꯤ ꯐ꯭ꯂꯥꯁ ꯂꯥꯏꯠꯇꯨꯃꯒ ꯏꯊꯟꯇꯅꯤ ꯂꯥꯛꯂꯤꯕꯗꯣ꯫ ꯃꯧ ꯑꯇꯩꯗꯤ ꯑꯩꯅ ꯍꯜꯂꯛꯄ ꯃꯇꯝꯗꯨꯗ ꯂꯨꯍꯣꯡꯐꯝꯗ ꯂꯣꯏꯅ ꯑꯋꯥꯠ ꯑꯄꯥ ꯌꯦꯡꯁꯤꯟꯗꯨꯅ ꯂꯩꯍꯧꯔꯤꯕꯅꯤ꯫ ꯑꯩꯗꯨꯕꯨ ꯀꯣꯛꯁꯤ ꯆꯤꯛꯃꯟꯕꯒꯤ ꯉꯟꯅ ꯂꯥꯛꯄꯅꯤ꯫ ꯃꯁꯤꯒꯤ ꯃꯊꯛꯇꯁꯨ ꯑꯩꯒꯤ ꯏꯆꯦꯁꯤ ꯀꯔꯤꯒꯨꯝꯕ ꯏꯃꯨꯡꯒꯤ ꯅꯨꯡꯉꯥꯏꯅꯗꯕ ꯑꯃ ꯂꯩꯕꯗꯒꯤ ꯀꯧꯅꯗ꯭ꯔꯦ꯫ ꯏꯇꯩꯈꯣꯏꯒ ꯑꯩꯈꯣꯏꯒꯁꯤ ꯆꯪꯅꯗ꯭ꯔꯦ꯫ ꯃꯔꯝ ꯑꯁꯤꯅ ꯑꯩ ꯏꯆꯦꯒ ꯍꯜꯂꯛꯃꯤꯟꯅꯕꯗꯨ ꯇꯟꯕꯗꯒꯤꯁꯨ ꯉꯟꯅ ꯂꯥꯛꯄꯅꯤ꯫ ꯑꯁꯨꯝꯅ ꯑꯩꯁꯤ ꯍꯩꯕꯤ ꯃꯈꯣꯡ ꯑꯗꯨꯋꯥꯏꯗ ꯌꯧꯁꯤꯜꯂꯛꯄꯗꯗꯤ ꯈꯔꯗꯤ ꯀꯤꯕ ꯐꯥꯎꯔꯝꯃꯤ꯫ ꯑꯗꯨꯕꯨ ꯍꯦꯔꯥ, ꯌꯨꯝꯁꯨ ꯌꯧꯗꯧꯔꯕꯁꯤꯕꯨ ꯀꯔꯤꯕꯨ ꯀꯤꯗꯣꯏꯅꯣ ꯈꯟꯗꯨꯅ ꯊꯧꯅꯥ ꯈꯣꯝꯖꯤꯟꯗꯨꯅ ꯌꯨꯝ ꯇꯥꯟꯅ ꯂꯥꯛꯂꯝꯃꯤ꯫ ꯃꯇꯝꯁꯤꯗ ꯂꯥꯞꯇꯛꯅ ꯎ ꯄꯥꯝꯕꯤ ꯑꯗꯨꯒꯤ ꯈꯔ ꯆꯠꯂꯒ ꯈꯔ ꯑꯁꯣꯡꯕ ꯃꯔꯛ ꯑꯗꯨꯗ ꯃꯧ ꯑꯃ ꯑꯩꯉꯣꯟꯂꯣꯝꯗ ꯃꯅꯤꯡ ꯑꯣꯟꯁꯤꯟꯗꯨꯅ ꯂꯦꯞꯂꯒ ꯂꯩꯕ ꯑꯃ ꯎꯔꯛꯈꯤ꯫ ꯑꯩꯁꯨ, "ꯀꯅꯥꯅꯣꯅꯦ? ꯂꯨꯍꯣꯡꯕ ꯌꯥꯎꯕ ꯂꯥꯛꯄ ꯃꯤ ꯁꯣꯏ ꯑꯣꯏꯔꯝꯅꯤ꯫ ꯃꯄꯥꯟ ꯏꯄꯥꯟ ꯊꯣꯛꯅꯤꯡꯉꯛꯄꯒꯤ ꯇꯧꯔꯤ ꯑꯣꯏꯔꯝꯅꯤꯁꯦ꯫ ꯈꯔ ꯆꯠꯂꯒ ꯂꯝꯄꯥꯛ ꯑꯃꯁꯨ ꯂꯩꯔꯤ, ꯑꯗꯨꯗ ꯇꯧꯒꯦꯗꯤ ꯍꯥꯏꯗ꯭ꯔꯗꯅ ꯃꯤꯒꯤ ꯌꯨꯝꯂꯛꯁꯤꯗ ꯑꯣꯟꯊꯣꯛꯅ ꯍꯩꯅꯈꯤꯗ꯭ꯔꯦꯍꯦ" ꯍꯥꯏꯅ ꯋꯥꯈꯜꯗ ꯈꯜꯂꯝꯃꯤ꯫ ꯈꯟ ꯈꯟꯅ ꯈꯣꯡꯁꯨ ꯊꯥꯡꯕ ꯂꯦꯞꯇꯦ꯫ ꯑꯁꯨꯝꯅ ꯑꯩꯅ ꯈꯔ ꯅꯛꯁꯤꯜꯂꯛꯂꯁꯨ ꯐꯥꯎꯕꯗ ꯅꯨꯄꯤ ꯑꯗꯨ ꯃꯆꯤ ꯁꯨꯛꯂꯦꯡ ꯂꯦꯡꯂꯝꯗꯦ꯫ ꯑꯗꯨꯕꯨ ꯃꯥꯒꯤ ꯐꯤꯖꯣꯜꯗꯨ ꯃꯨꯟꯅ ꯌꯦꯡꯁꯤꯜꯂꯨꯕ ꯃꯇꯝꯗꯗꯤ ꯉꯁꯥꯏ ꯑꯩꯅ ꯂꯨꯍꯣꯡꯐꯝꯗ ꯎꯈꯤꯕ ꯃꯌꯥꯝ ꯃꯔꯛꯇ ꯐꯝꯈꯤꯕ ꯃꯧ ꯅꯍꯥ ꯃꯁꯛ ꯐꯖꯕꯤꯗꯣ ꯃꯥꯅ ꯁꯦꯠꯈꯤꯕꯗꯨꯅꯤ ꯍꯥꯏꯅ ꯍꯥꯏꯐꯦꯠ ꯀꯣꯛꯁꯤꯗ ꯅꯤꯡꯁꯤꯡꯂꯛꯏ꯫ ꯃꯁꯤꯗꯒꯤꯗꯤ ꯑꯩ ꯈꯣꯛꯁꯤ ꯖꯤꯡ ꯖꯤꯡ ꯂꯥꯎꯅ ꯆꯤꯛꯄ ꯍꯧꯒꯠꯂꯛꯈꯤ꯫ ꯑꯗꯨꯒ ꯑꯀꯤꯕ ꯑꯃꯁꯨ ꯀꯟꯅ ꯐꯥꯎꯔꯛꯂꯝꯃꯤ꯫ ꯑꯩꯁꯤ ꯂꯝꯕꯤꯁꯨ ꯇꯪꯈꯥꯏ ꯌꯧꯅ ꯂꯥꯛꯁꯤꯜꯂꯛꯂꯒ ꯍꯟꯐꯝꯁꯨ ꯈꯪꯗ ꯆꯨꯝꯗ꯭ꯔꯤꯡ ꯂꯦꯞꯄꯒ ꯂꯩꯔꯝꯃꯤ꯫ ꯎꯄꯥꯏ ꯂꯩꯇ꯭ꯔꯦ ꯈꯜꯂꯗꯨꯅ ꯑꯩꯁꯤ ꯈꯔ ꯊꯨꯅ ꯌꯥꯡꯅ ꯆꯦꯟꯆꯠ ꯆꯠꯂꯝꯃꯤ ꯌꯨꯝ ꯌꯧꯅꯕ꯫ ꯅꯨꯄꯤ ꯑꯗꯨꯁꯨ ꯃꯁꯥꯗꯨ ꯃꯅꯤꯡ ꯑꯗꯨꯃꯛ ꯑꯣꯟꯊꯣꯛꯇꯨꯅ ꯂꯦꯞꯇꯨꯅ ꯂꯩ꯫ ꯑꯩꯁꯨ ꯃꯥꯒꯤ ꯃꯄꯥꯗꯨ ꯍꯦꯛ ꯍꯦꯟꯗꯣꯔꯛꯄꯒ ꯈꯔ ꯁꯥꯡꯅ ꯋꯥꯏ ꯁꯪꯉꯦ ꯈꯟꯗꯨꯅ ꯁꯣꯔ ꯑꯁꯥꯡꯕꯤ ꯑꯃ ꯍꯣꯟꯗꯣꯛꯂꯨꯕ ꯃꯇꯝꯗꯗꯤ ꯑꯩꯒꯤ ꯏꯇꯨꯡꯁꯤꯗ ꯗꯨꯛ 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 ꯂꯥꯎꯅ ꯃꯤ ꯑꯃ ꯀꯟꯅ ꯆꯦꯟꯁꯤꯜꯂꯛꯇꯨꯅ ꯑꯩꯒꯤ ꯍꯦꯛ ꯇꯨꯡꯂꯣꯝꯁꯤꯗ ꯆꯞ ꯂꯥꯎꯅ ꯂꯦꯞꯈꯤꯕꯒꯤ ꯁꯥꯃꯤꯟ ꯑꯃ ꯐꯥꯎꯔꯝꯃꯤ꯫ ꯑꯗꯨꯗꯒꯤ ꯑꯩꯁꯨ ꯚꯥꯞ ꯑꯗꯨꯃꯛ ꯇꯥꯈꯤꯗ꯭ꯔꯦ, ꯑꯗꯨꯃꯛ ꯂꯦꯛꯊꯈꯤꯔꯝꯃꯤ꯫ ꯅꯣꯡꯉꯥꯜꯂꯒ ꯑꯩꯁꯤ ꯑꯩꯒꯤ ꯐꯃꯨꯡꯗ ꯂꯩꯔꯝꯃꯤ꯫ ꯑꯩꯅ ꯑꯩꯒꯤ ꯅꯨꯄꯥꯗ, "ꯇꯥꯃꯣ, ꯀꯃꯥꯏ ꯇꯧꯔꯤꯅꯣ ꯑꯩ ꯐꯃꯨꯡꯗ ꯂꯩꯔꯝꯃꯤꯁꯤꯕꯣ?" ꯍꯥꯏꯅ ꯍꯪꯂꯝꯃꯤ꯫ ꯃꯁꯤꯗ ꯑꯩꯒꯤ ꯅꯨꯄꯥꯅ, "ꯗꯥꯏꯂꯣꯛꯇꯣ ꯑꯣꯟꯅꯔꯦ ꯏꯕꯦꯝꯃ, ꯅꯪꯅ ꯉꯔꯥꯡ ꯊꯣꯡꯒꯥꯟꯗ ꯋꯥꯟꯊꯔꯝꯃꯤꯗꯣ ꯀꯃꯥꯏꯅꯅꯣ? ꯁꯨꯈꯥꯝꯒꯤ ꯃꯧꯗꯨꯅ ꯊꯦꯡꯅꯕꯗꯒꯤ ꯑꯩꯉꯣꯟꯗ ꯍꯥꯏꯔꯛꯄꯅꯤ" ꯍꯥꯏꯅ ꯍꯥꯏꯔꯛꯈꯤ꯫ ꯑꯩꯁꯨ ꯉꯔꯥꯡ ꯊꯣꯛꯈꯤꯕꯁꯤꯡꯗꯣ ꯂꯣꯏꯅ ꯀꯥꯎꯔꯨꯔꯕꯅꯤ, ꯑꯃꯨꯛ ꯂꯣꯏꯅ ꯅꯤꯡꯁꯤꯡꯂꯛꯂꯝꯃꯤ꯫ ꯑꯗꯨꯒ ꯀꯤꯕꯁꯨ ꯍꯧꯔꯝꯃꯤ꯫ "ꯑꯩ ꯂꯥꯏ ꯑꯣꯛꯅꯔꯦ, ꯑꯗꯨꯒꯤꯅꯦ꯫ ꯃꯩꯈꯦꯠꯇꯣ ꯑꯝꯇ ꯄꯨꯔꯛꯑꯣ, ꯃꯩ ꯑꯣꯛꯊꯣꯛꯀꯦ꯫ ꯃꯤꯔ ꯂꯥꯏꯔ ꯈꯪꯗꯕ ꯑꯃ ꯉꯔꯥꯡ ꯑꯩꯈꯣꯏ ꯊꯣꯡꯒꯥꯜ ꯃꯄꯥ ꯑꯁꯤꯗ ꯑꯗꯨꯝ ꯂꯦꯞꯄꯒ ꯂꯩꯔꯝꯃꯤꯅꯦ, ꯑꯗꯒꯤ ꯑꯩ ꯑꯃꯨꯛ ꯇꯥꯟꯅꯔꯛꯏꯅꯦ" ꯍꯥꯏꯅ ꯍꯥꯏꯔꯝꯃꯤ꯫ ꯑꯩꯒꯤ ꯅꯨꯄꯥꯅ, "ꯃꯤ ꯑꯣꯏꯔꯝꯅꯤ ꯏꯕꯦꯝꯃ, ꯂꯨꯍꯣꯡꯕ ꯑꯃ ꯊꯣꯛꯂꯤꯕꯅꯤꯅ ꯃꯤꯁꯤꯡꯁꯦ ꯃꯀꯣꯛ ꯂꯣꯏ ꯉꯥꯎꯅꯔꯕꯅꯤ, ꯈꯔ ꯄꯥꯏꯁꯤꯜꯂꯒ ꯃꯪꯉꯤ ꯑꯣꯏꯔꯝꯅꯤ" ꯍꯥꯏꯔꯛꯈꯤ꯫ ꯑꯩꯅ, "ꯇꯥꯅꯤꯡꯗꯦꯀꯣ ꯅꯨꯄꯥ, ꯅꯨꯄꯤꯅꯦ ꯑꯩꯅ ꯊꯦꯡꯅꯔꯤꯗꯣ" ꯍꯥꯏꯔꯝꯃꯤ꯫ ꯃꯁꯤꯗ ꯑꯃꯨꯛ, "ꯍꯣ, ꯍꯧꯖꯤꯛꯇꯤ ꯅꯨꯄꯤ ꯍꯥꯏꯕ ꯂꯩꯇ꯭ꯔꯦ, ꯅꯨꯄꯥ ꯍꯥꯏꯕ ꯂꯩꯇ꯭ꯔꯦ, ꯂꯣꯏ ꯉꯥꯎꯅꯔꯕꯅꯤ꯫ ꯅꯠꯇ꯭ꯔꯒ ꯃꯈꯣꯡ ꯍꯥꯝꯅꯤꯡꯕ꯭ꯔꯥ, ꯃꯄꯥꯟ ꯊꯣꯛꯅꯤꯡꯕ꯭ꯔꯥ ꯑꯃ ꯁꯣꯏꯗꯅ ꯇꯧꯔꯝꯅꯤ, ꯑꯗꯨꯒꯤꯅꯤ" ꯍꯥꯏꯅ ꯏꯂꯥꯏ ꯂꯥꯏꯅ ꯍꯥꯏꯗꯣꯔꯛꯈꯤ꯫ ꯑꯩꯁꯨ ꯉꯔꯥꯡ ꯀꯤꯔꯝꯃꯕꯁꯨ ꯅꯣꯡꯉꯥꯜꯂꯕ ꯃꯇꯝꯁꯤꯗꯗꯤ ꯑꯀꯤꯕꯗꯤ ꯂꯩꯇ꯭ꯔꯦ, ꯑꯩꯒꯤ ꯅꯨꯄꯥꯅ ꯍꯥꯏꯔꯤꯁꯤꯡꯁꯤꯅ ꯆꯨꯝꯂꯝꯂꯒꯅꯤ ꯍꯥꯏꯅ ꯑꯗꯨꯃꯛ ꯈꯟꯈꯤꯔꯝꯃꯤ꯫ ꯃꯁꯤꯒꯤ ꯃꯔꯝꯗ ꯃꯈꯥ ꯇꯥꯅ ꯀꯥ ꯍꯦꯟꯕ ꯋꯥꯈꯜ ꯊꯥꯗꯔꯝꯗ꯭ꯔꯦ꯫ ꯋꯥꯐꯝ ꯑꯃꯅ, ꯑꯩꯈꯣꯏꯒꯤ ꯏꯅꯦꯝꯄꯣꯛꯁꯤ ꯃꯆꯥꯅꯨꯄꯥ ꯑꯇꯣꯝꯕꯅ ꯅꯨꯡꯁꯤꯕ ꯍꯦꯜꯂꯤ, ꯑꯩꯗꯤ ꯃꯥꯒ ꯑꯣꯏꯅ ꯆꯥꯃꯤꯟꯅꯒꯅꯤ ꯍꯥꯏꯕꯗꯒꯤ ꯑꯩꯈꯣꯏꯒ ꯆꯥꯃꯤꯟꯅꯩ꯫ ꯏꯃꯥꯁꯤ ꯑꯍꯜ ꯑꯣꯏꯁꯤꯜꯂꯛꯄꯒꯤ ꯃꯄꯨꯛꯅꯤꯡ ꯌꯥꯝꯅ ꯅꯨꯡꯁꯤꯕꯗꯨꯁꯨ ꯇꯣꯏꯅ ꯇꯧꯔꯝꯃꯤ꯫ ꯃꯔꯨ ꯑꯣꯏꯅ ꯃꯆꯥꯅꯨꯄꯥꯅ ꯑꯩꯒꯤ ꯑꯆꯥꯄꯣꯠꯀꯨꯝꯕ ꯄꯣꯠ ꯆꯩ ꯂꯩꯔꯛꯄꯁꯤ ꯃꯉꯣꯟꯗ ꯃꯊ꯭ꯋꯥꯏ ꯌꯥꯝꯅ ꯅꯨꯡꯉꯥꯏꯖꯗꯦ꯫ ꯅꯣꯡꯃꯁꯨ ꯑꯩꯅ ꯑꯩꯒꯤ ꯅꯨꯄꯥꯗ, "ꯇꯥꯃꯣ, ꯉꯁꯤꯗꯤ ꯑꯩ ꯌꯦꯟ ꯊꯣꯡꯕ ꯌꯥꯝꯅ ꯆꯥꯅꯤꯡꯉꯦ, ꯈꯤꯇ ꯂꯩꯕꯤꯔꯨꯒꯦꯔꯥ?" ꯍꯥꯏꯕꯗꯒꯤ ꯑꯩꯒꯤ ꯌꯦꯟ ꯊꯣꯡꯕ ꯈꯔ ꯂꯩꯗꯨꯅ ꯄꯨꯔꯛꯂꯝꯃꯤ꯫ ꯑꯁꯨꯝꯅ ꯌꯦꯟ ꯊꯣꯡꯕ ꯂꯩꯗꯨꯅ ꯄꯨꯁꯤꯜꯂꯛꯄꯁꯤ ꯏꯃꯥꯅ ꯎꯈꯤꯔꯝꯃꯤ꯫ ꯏꯃꯥꯗꯤ ꯌꯦꯟ ꯅꯨꯡ ꯑꯃꯠꯇ ꯆꯥꯗꯦ, ꯉꯥ ꯐꯥꯎꯕ ꯑꯆꯧꯕ ꯆꯥꯗꯦ꯫ ꯃꯥꯒꯤꯗꯤ ꯎꯀꯥꯕꯤ ꯑꯌꯥꯏꯕ, ꯉꯥꯃꯨ ꯂꯩꯔꯧꯅꯆꯤꯡꯕ ꯉꯥ ꯃꯌꯥꯝ ꯊꯝꯂꯤꯕꯅꯤ꯫ ꯑꯁꯨꯝꯅ ꯑꯩꯒꯤ ꯌꯦꯟ ꯊꯣꯡꯕ ꯂꯩꯔꯛꯄꯁꯤ ꯎꯔꯨꯕꯗꯒꯤ ꯏꯃꯥꯁꯤ ꯃꯌꯥꯏ ꯀꯥꯗ ꯆꯪꯈꯤꯗꯨꯅ ꯁꯨꯠ ꯁꯨꯠ ꯀꯞꯄ ꯍꯧꯔꯛꯈꯤ꯫ ꯅꯨꯃꯤꯠ ꯑꯁꯤꯗꯒꯤ ꯏꯃꯥꯁꯤ ꯑꯁꯨꯝꯅ ꯍꯦꯛ ꯍꯦꯛ ꯃꯆꯥꯅꯨꯄꯥꯒ ꯑꯩꯒ ꯅꯛꯁꯤꯟꯅꯕ ꯎꯕꯗ ꯀꯞꯄꯤ ꯍꯥꯏꯕꯁꯤ ꯈꯪꯂꯛꯄꯅꯤ꯫ ꯃꯈꯥ ꯇꯥꯅ ꯅꯨꯃꯤꯠ ꯑꯗꯨ ꯅꯨꯡꯊꯤꯜꯒꯤ ꯄꯨꯡ 12:30 ꯈꯔ ꯍꯦꯜꯂꯛꯄ ꯃꯇꯝꯅꯤ꯫ ꯑꯩꯁꯤ ꯑꯗꯨꯝ ꯂꯩꯀꯥꯏꯗ ꯁꯦꯟꯗꯣꯏ ꯁꯥꯟꯕꯈꯩꯗꯨ ꯈꯔ ꯃꯈꯩ ꯄꯤꯔꯛꯇꯕ ꯌꯥꯎꯕꯒꯤ ꯈꯣꯝꯕ ꯆꯠꯂꯝꯕꯅꯤ꯫ ꯑꯗꯨꯒ 12:30 ꯇꯥꯕ ꯃꯇꯝꯁꯤꯗ ꯌꯨꯝꯗ ꯍꯟꯖꯤꯜꯂꯛꯄꯅꯤ꯫ ꯃꯇꯝꯁꯤꯗ ꯑꯩꯅ ꯌꯨꯝꯗ ꯍꯦꯛ ꯆꯪꯂꯛꯄꯒ ꯑꯩꯈꯣꯏ ꯀꯥꯔꯣꯝꯒꯤ ꯃꯥꯏꯀꯩꯗꯒꯤ ꯅꯨꯄꯤ ꯑꯃꯅ ꯁꯨꯠ ꯁꯨꯠ ꯀꯞꯄꯒꯤ ꯃꯈꯣꯜ ꯑꯃ ꯇꯥꯔꯛꯄꯅꯤ꯫ ꯑꯩꯅ, "ꯑꯁ, ꯏꯃꯥꯁꯤ ꯑꯃꯨꯛ ꯀꯞꯄ ꯍꯧꯔꯖꯥꯠꯂꯥ? ꯑꯣꯟꯊꯣꯛꯅ ꯇꯟꯈ꯭ꯔꯦꯗꯀꯣ, ꯈꯔꯅꯒ ꯋꯥꯅ ꯂꯥꯛꯄꯅꯦ" ꯍꯥꯏꯅ ꯍꯥꯏꯔꯝꯃꯤ꯫ ꯃꯥꯅ ꯑꯩꯈꯣꯏ ꯀꯥꯁꯤꯗ ꯆꯪꯁꯤꯜꯂꯒ ꯀꯞꯄꯤꯁꯤꯕꯨ ꯀꯔꯤꯒꯤꯅꯣꯅꯦ ꯍꯥꯏꯅꯁꯨ ꯈꯟ ꯈꯟꯗꯨꯅ ꯁꯨꯝ ꯆꯪꯁꯤꯜꯂꯛꯄꯅꯤ꯫ ꯑꯗꯨꯕꯨ ꯁꯨꯝ ꯆꯪꯁꯤꯟꯕꯗꯗꯤ ꯃꯈꯣꯜꯗꯨ ꯁꯨꯝ ꯁꯨꯝ ꯂꯥꯞꯊꯣꯛꯈꯤꯕꯒꯨꯝꯅ ꯇꯧꯔꯝꯃꯤ꯫ ꯑꯩꯁꯨ ꯀꯩꯅꯣꯝꯅꯤꯅꯦ ꯈꯟꯗꯨꯅ ꯃꯄꯥꯟꯗ ꯑꯩꯒꯤ ꯅꯨꯄꯥꯕꯨ ꯀꯧꯔꯝꯃꯤ꯫ ꯑꯩꯒꯤ ꯅꯨꯄꯥꯗꯤ ꯃꯄꯥꯟꯗ ꯏꯆꯥꯅꯨꯄꯤꯒ ꯁꯥꯟꯅꯗꯨꯅ ꯂꯩꯔꯝꯃꯤ꯫ ꯃꯥꯅ, "ꯀꯩꯗꯧꯔꯒꯦꯅꯦ ꯅꯪꯕꯣ? ꯑꯣꯟꯊꯣꯛꯅ ꯀꯟꯅ ꯀꯧꯈ꯭ꯔꯦ ꯋꯥꯅꯦ, ꯅꯥꯀꯣꯡ ꯗ꯭ꯔꯝꯒꯁꯦ ꯂꯣꯏ ꯂꯣꯏꯔꯅꯤ" ꯍꯥꯏꯅ ꯍꯥꯏꯔꯛꯈꯤ꯫ ꯑꯩꯅ, "ꯏꯃꯥꯗꯣ ꯃꯅꯨꯡꯗ ꯑꯃꯨꯛ ꯀꯞꯍꯧꯔ ꯃꯥꯜꯂꯦ" ꯍꯥꯏꯅ ꯍꯥꯏꯔꯝꯃꯤ꯫ ꯃꯁꯤꯗ ꯑꯩꯒꯤ ꯅꯨꯄꯥꯅ, "ꯀꯗꯥꯏꯗꯩꯅꯣꯍꯦ, ꯏꯃꯥꯗꯤ ꯁꯣꯔꯥꯠ ꯑꯃ ꯆꯠꯈꯤ, ꯅꯪꯒꯤ ꯚꯥꯞꯅ ꯑꯣꯏꯔꯝꯅꯤ" ꯍꯥꯏꯅ ꯍꯥꯏꯔꯛꯈꯤ꯫ ꯑꯩꯅ ꯑꯃꯨꯛ ꯑꯁꯨꯝꯅ ꯍꯥꯏꯔꯝꯃꯤ, "ꯅꯠꯇꯦ ꯃꯤ ꯇꯥꯃꯣ, ꯃꯅꯨꯡꯗ ꯀꯅꯥꯅꯣꯝꯃ ꯀꯞꯍꯧꯋꯦꯃꯤ, ꯑꯝꯇ ꯇꯥꯔꯨꯁꯤ ꯂꯥꯛꯑꯣ" ꯍꯥꯏꯅ ꯍꯥꯏꯔꯝꯃꯤ꯫ ꯃꯇꯝꯁꯤꯗ ꯁꯥꯟꯅꯗꯨꯅ ꯂꯩꯔꯝꯕ ꯏꯆꯥꯅꯨꯄꯤꯅ ꯑꯩꯉꯣꯟꯗ ꯐꯠ ꯂꯥꯎꯅ ꯀꯣꯟꯁꯤꯟꯗꯨꯅ, "ꯃꯃꯥ, ꯃꯅꯨꯡꯗ ꯃꯃꯥꯏ ꯃꯨꯁꯨꯛ ꯃꯨꯕꯤ ꯑꯃ ꯂꯩꯍꯧꯕꯅꯤ ꯉꯁꯥꯏ" ꯍꯥꯏꯅ ꯍꯥꯏꯔꯛꯈꯤ꯫ ꯑꯩꯁꯨ ꯑꯉꯥꯡꯗꯨꯅ ꯍꯥꯏꯕꯗꯨ ꯇꯥꯕꯗ ꯁ꯭ꯋꯥꯏ ꯂꯥꯎꯕ ꯈꯪꯍꯧꯗꯦ꯫ ꯑꯩꯅ ꯑꯃꯨꯛ ꯏꯆꯥꯅꯨꯄꯤꯗ ꯑꯣꯟꯁꯤꯟꯗꯨꯅ, "ꯀꯩꯗꯧꯔꯦꯕ ꯊꯣꯏꯕꯤ? ꯀꯅꯥ ꯂꯩꯍꯧꯔꯦ ꯍꯥꯏꯕꯅꯣ? ꯏꯃꯥꯗ ꯍꯥꯏꯌꯨꯁꯦ" ꯍꯥꯏꯅ ꯍꯪꯂꯝꯃꯤ꯫ ꯑꯉꯥꯡꯗꯨꯁꯨ ꯃꯈꯥ ꯇꯥꯅꯗꯤ ꯍꯥꯏꯔꯛꯇ꯭ꯔꯦ꯫ ꯀꯤꯌꯦ ꯀꯤꯌꯦ ꯍꯥꯏꯗꯨꯅ ꯀꯔꯤꯃꯠꯇ ꯈꯨꯝꯂꯛꯎ ꯌꯥꯔꯝꯗꯦ꯫ ꯑꯩꯁꯨ ꯌꯥꯝꯅ ꯆꯃꯝꯅꯕ ꯑꯃ ꯄꯣꯛꯂꯝꯃꯤ꯫ ꯑꯩꯒꯤ ꯅꯨꯄꯥꯗꯤ ꯉꯁꯥꯏꯅ ꯑꯉꯥꯡꯅ ꯍꯥꯏꯕ ꯋꯥꯗꯨ ꯇꯥꯕꯗꯒꯤ ꯃꯅꯨꯡꯗ ꯆꯪꯗꯨꯅ ꯌꯦꯡꯈ꯭ꯔꯕꯅꯤ꯫ ꯃꯄꯥꯟ ꯊꯣꯛꯂꯛꯂꯒ ꯏꯆꯥꯅꯨꯄꯤꯕꯨ ꯄꯝꯗꯨꯅ ꯄꯨꯁꯤꯟꯈ꯭ꯔꯒ, "ꯊꯣꯏꯕꯤ, ꯇꯨ ꯀꯅꯥꯝꯇ ꯂꯩꯇꯦ ꯇꯨ, ꯕꯕꯥꯅ ꯐꯨꯔꯒ ꯇꯥꯟꯈ꯭ꯔꯕꯅꯤ ꯌꯦꯡꯉꯣ" ꯍꯥꯏꯗꯨꯅ ꯃꯈꯨꯠ ꯊꯤꯟ ꯊꯤꯟꯗꯨꯅ ꯑꯩꯈꯣꯏꯒꯤ ꯀꯥꯗꯨ ꯎꯠꯂꯝꯃꯤ꯫ ꯏꯆꯥꯅꯨꯄꯤꯗꯤ ꯀꯤꯌꯦ ꯀꯤꯌꯦ ꯍꯥꯏꯗꯨꯅ ꯃꯃꯥꯏ ꯐꯥꯎꯕ ꯅꯣꯟꯈꯠꯂꯨ ꯌꯥꯕ ꯅꯠꯇꯦ꯫ ꯅꯨꯃꯤꯗꯥꯡꯗꯨꯃꯁꯨ ꯏꯆꯥꯅꯨꯄꯤꯗꯤ ꯑꯩꯈꯣꯏ ꯀꯥꯗ ꯇꯨꯝꯕꯁꯨ ꯀꯤ ꯍꯥꯏꯗꯨꯅ ꯃꯕꯣꯛꯀ ꯇꯨꯝꯂꯝꯃꯤ꯫ ꯑꯩꯗꯤ ꯊꯦꯡꯅꯈ꯭ꯔꯤꯕꯁꯤꯡꯗꯨꯒ ꯏꯆꯥꯅꯨꯄꯤꯅ ꯍꯥꯏꯗꯣꯔꯛꯂꯤꯗꯨꯒ ꯅꯨꯃꯤꯗꯥꯡꯗꯨꯗ ꯇꯨꯝꯊꯕꯗꯤ ꯏꯌꯥ ꯌꯥꯔꯝꯗꯦ꯫ ꯑꯗꯨꯕꯨ ꯑꯌꯨꯛ ꯅꯨꯡꯊꯤꯜ ꯊꯕꯛ ꯀꯨꯞꯅꯣꯝ ꯃꯌꯥꯝ ꯑꯃ ꯇꯧꯔꯨꯕꯗꯒꯤ ꯇꯨꯝꯊꯈꯤꯕꯁꯨ ꯈꯪꯍꯧꯗꯦ꯫ ꯑꯩꯅ ꯋꯥꯎꯔꯤ ꯋꯥꯎꯔꯤ ꯇꯨꯝꯊꯕ ꯍꯧꯔꯛꯄ ꯃꯇꯝꯁꯤꯗ ꯃꯤꯠꯇꯤ ꯎꯏꯁꯤꯟ ꯎꯏꯁꯤꯟꯅ ꯃꯪ ꯑꯣꯏ ꯍꯥ ꯑꯣꯏ ꯑꯩꯈꯣꯏ ꯀꯥꯒꯤ ꯄꯗꯥꯔꯗꯨ ꯇꯞꯅ ꯃꯃꯥꯏ ꯃꯃꯤꯠ ꯃꯊꯣꯡ ꯈꯪꯗꯅ ꯄꯥꯟꯕꯤ ꯃꯨꯁꯨꯛ ꯃꯨꯕꯤ ꯑꯃꯅ ꯆꯦꯞꯊꯗꯨꯅ ꯌꯦꯡꯂꯛꯄ ꯑꯃ ꯎꯔꯛꯈꯤ꯫ ꯅꯨꯄꯤ ꯑꯗꯨꯒꯤ ꯐꯤꯖꯣꯜꯗꯨ ꯑꯩꯅ ꯍꯥꯟꯅ ꯂꯨꯍꯣꯡꯐꯝꯗ ꯑꯃꯗꯤ ꯑꯩꯈꯣꯏ ꯊꯣꯡꯒꯥꯜꯗ ꯎꯈꯤꯕ ꯌꯥꯝꯅ ꯀꯦꯕꯤ ꯅꯨꯄꯤ ꯑꯗꯨꯒꯤ ꯐꯤꯖꯣꯜꯒ ꯆꯞ ꯃꯥꯟꯅꯩ꯫ ꯑꯩ ꯏꯁꯥꯗ ꯅꯤꯡꯖꯤꯡ ꯃꯥꯡꯖꯤꯡ ꯃꯤꯠꯁꯤꯁꯨ ꯄꯥꯡꯊꯣꯛꯄ ꯉꯝꯗ ꯌꯥꯝꯅ ꯍꯩꯅꯗꯕ ꯐꯤꯕꯝ ꯑꯃꯗ ꯂꯩꯔꯝꯃꯤ꯫ ꯃꯪꯉꯥꯛꯅꯕ ꯍꯥꯏꯕꯗꯨ ꯑꯣꯏꯔꯝꯃꯤ꯫ ꯅꯨꯄꯤ ꯑꯗꯨ ꯃꯃꯥꯏꯗꯨ ꯈꯛꯇꯅꯤ ꯃꯨꯁꯨꯛ ꯃꯨꯔꯤꯕꯗꯨ꯫ ꯅꯛꯁꯤꯜꯂꯛꯂꯕ ꯀꯥꯟꯗꯗꯤ ꯃꯁꯥꯗꯤ ꯉꯧꯔꯣꯛ ꯉꯧꯏ꯫ ꯅꯨꯄꯤ ꯑꯗꯨ ꯑꯩꯈꯣꯏꯒꯤ ꯐꯃꯨꯡ ꯇꯝꯅ ꯆꯦꯟꯕꯣꯏ ꯀꯩꯕꯣꯏ ꯂꯥꯛꯄꯅ ꯑꯩꯈꯣꯏꯒꯤ ꯐꯃꯥꯡꯗ ꯆꯞ ꯂꯦꯞꯈ꯭ꯔꯦ꯫ ꯃꯇꯝꯁꯤꯗ ꯑꯩꯒꯤ ꯏꯁꯥꯁꯤ ꯈꯪꯌꯥꯡ ꯌꯥꯡꯕꯗꯧꯅ ꯇꯧꯔꯛꯈꯤ꯫ ꯏꯁꯥ ꯅꯝꯂꯝꯕꯗꯨ ꯊꯥꯗꯣꯔꯛꯄꯗꯧꯅ ꯁꯣꯔ ꯑꯁꯥꯡꯕ ꯑꯃ ꯑꯅꯤ ꯍꯣꯜꯂꯒ ꯑꯩ ꯃꯤꯠ ꯇꯞꯅ ꯄꯥꯡꯊꯣꯔꯛꯄꯅꯤ꯫ ꯃꯇꯝꯁꯤꯗ ꯑꯩꯒꯤ ꯏꯃꯥꯡꯁꯤꯗ ꯃꯃꯤꯠ ꯃꯃꯥꯏ ꯈꯪꯗ꯭ꯔꯕꯤ ꯅꯨꯄꯤ ꯑꯗꯨ ꯆꯞ ꯌꯨꯡꯅ ꯂꯦꯞꯇꯨꯅ ꯂꯩꯔꯝꯕꯅꯤ꯫ ꯑꯗꯨꯒ ꯄꯨꯝꯉꯧ ꯉꯧꯕ ꯃꯈꯨꯠꯇꯨꯅ ꯑꯩꯒꯤ ꯅꯨꯄꯥꯒꯤ ꯃꯊꯕꯥꯛꯇ ꯅꯝꯊꯕꯒꯤ ꯃꯑꯣꯡ ꯑꯃ ꯇꯧꯔꯝꯃꯤ꯫ ꯑꯩꯗꯤ ꯐꯤꯕꯝꯗꯨ ꯎꯕꯗ ꯑꯗꯨꯃꯛ ꯀꯟꯅ ꯑꯃꯨꯛꯇꯪ ꯂꯥꯎꯔꯝꯂꯒ ꯂꯦꯛꯊꯈꯤꯔꯝꯃꯤ꯫ ꯑꯉꯥꯡ ꯍꯥꯏꯕꯁꯤꯗꯤ ꯐꯠꯇꯕ ꯑꯃꯠꯇꯒ ꯃꯆꯨ ꯊꯥꯡꯗ꯭ꯔꯤꯕ, ꯑꯆꯨꯝꯕ ꯑꯔꯥꯟꯕ ꯈꯪꯗ꯭ꯔꯤꯕꯅꯤ ꯍꯥꯏꯅꯩ꯫ ꯑꯗꯨꯃꯛꯅꯁꯨ ꯃꯈꯣꯏꯒꯤ ꯃꯃꯤꯠꯇ ꯂꯥꯏ ꯎꯏ ꯍꯥꯏꯅꯔꯤꯕꯅꯤ꯫ ꯏꯆꯥꯅꯨꯄꯤꯒꯤ ꯃꯤꯠꯇ ꯃꯃꯥꯡꯗꯒꯤ ꯍꯥꯏꯔꯤꯕ ꯅꯨꯄꯤꯁꯤ ꯎꯔꯕꯅꯤ꯫ ꯑꯉꯥꯡ ꯑꯣꯏꯕꯅꯤꯅ ꯍꯥꯏꯗꯣꯛꯄ ꯇꯝꯊꯣꯛꯄ ꯍꯩꯇꯕꯒꯤ ꯂꯩꯔꯤꯕ ꯍꯥꯏꯕꯗꯨꯅꯤ꯫ ꯍꯥꯏꯔꯤꯕ ꯅꯨꯄꯤꯁꯤ ꯏꯃꯨꯡꯁꯤꯗ ꯎꯔꯨ ꯎꯔꯨ ꯎꯪꯁꯟꯗꯨꯅ ꯂꯩꯔꯕꯅꯤ꯫ ꯃꯇꯝꯗꯨꯗꯗꯤ ꯑꯩꯈꯣꯏꯅ ꯈꯪꯗꯕꯒꯤꯅꯤ꯫ ꯑꯐꯕ ꯄꯣꯠꯁꯛ ꯑꯃꯗꯤ ꯅꯠꯇ꯭ꯔꯕꯅꯤ꯫ ꯃꯈꯥ ꯇꯥꯅ ꯅꯣꯡꯉꯥꯜꯂꯕ ꯃꯇꯝꯗꯗꯤ ꯏꯁꯥꯁꯤ ꯆꯣꯛꯊꯕꯗ ꯌꯥꯔꯝꯗ꯭ꯔꯦ꯫ ꯑꯩꯅ ꯃꯤꯠ ꯁꯤꯡꯂꯛꯄꯗꯁꯨ ꯗ꯭ꯔꯤꯞ ꯌꯥꯜꯂꯒ ꯂꯩꯔꯝꯂꯦ꯫ ꯑꯩꯈꯣꯏ ꯏꯆꯦꯒꯤ ꯃꯆꯥꯅꯨꯄꯤꯁꯤ ꯗꯣꯛꯇꯔ ꯑꯣꯏ꯫ ꯃꯥ ꯀꯧꯔꯒ ꯂꯩꯔꯝꯃꯤ꯫ "ꯆꯆꯥ, ꯑꯇꯩ ꯊꯣꯏꯗꯣꯛꯄ ꯈꯨꯗꯣꯡꯊꯤꯅꯤꯡꯉꯥꯏ ꯑꯣꯏꯕ ꯈꯨꯗꯝ ꯆꯥꯡꯗꯝꯗꯤ ꯑꯃꯠꯇ ꯎꯗꯦꯗ꯫ ꯑꯗꯣ ꯇꯦꯁ ꯈꯔ ꯇꯧꯈꯤꯅꯤ, ꯑꯗꯨꯒ ꯔꯤꯖꯜꯇꯣ ꯌꯦꯡꯉꯒ ꯀꯩꯀꯩ ꯇꯧꯕ ꯌꯥꯕꯒꯦꯗꯨꯁꯨ ꯈꯟꯅꯁꯤ" ꯍꯥꯏꯅ ꯍꯥꯏꯔꯛꯈꯤ꯫ ꯑꯁꯨꯝꯅ ꯑꯩꯁꯨ ꯀꯩꯁꯨ ꯇꯧꯗ꯭ꯔꯦ ꯈꯟꯗꯨꯅ ꯅꯣꯡ ꯅꯤꯅꯤ ꯍꯧꯈ꯭ꯔꯕ ꯃꯇꯨꯡ ꯑꯩꯒꯤ ꯅꯨꯄꯥꯁꯤ ꯑꯃꯨꯛ BP stroke ꯇꯧꯔꯛꯇꯨꯅ ꯈꯨꯗꯛꯇ ꯍꯣꯁꯄꯤꯇꯥꯜꯗ ꯄꯨꯈꯠꯅꯔꯝꯃꯤ꯫ ꯑꯩ ꯊꯧꯗꯣꯛ ꯃꯊꯪ ꯃꯊꯪ ꯊꯣꯛꯂꯛꯄꯁꯤꯗ ꯀꯣꯛꯇ ꯈꯨꯠ ꯍꯥꯞꯄꯤ, ꯋꯥ ꯇꯥꯅꯐꯝꯁꯨ ꯂꯩꯇꯦ꯫ ꯌꯨꯝꯒꯤ ꯏꯃꯥꯈꯣꯏꯒ ꯇꯥꯟꯅꯔꯒꯦ ꯍꯥꯏꯔꯁꯨ ꯏꯅꯦꯝꯄꯣꯛꯅ ꯍꯦꯛꯇꯃꯛ ꯈꯠꯅꯕ ꯍꯧꯏ꯫ ꯑꯁꯨꯝꯅ ꯑꯩꯒꯤ ꯅꯨꯄꯥ ꯅꯥꯕꯒꯤ ꯆꯦꯟꯊꯣꯛ ꯆꯦꯟꯁꯤꯟ ꯇꯧꯗꯨꯅ ꯍꯣꯁꯄꯤꯇꯥꯜꯗ ꯑꯍꯤꯡ ꯂꯦꯛꯂꯤꯉꯩ ꯃꯇꯝꯅꯤ꯫ ꯏꯄꯥꯝꯒꯤ ꯃꯤꯅ ꯆꯥꯛ ꯊꯣꯡꯗꯨꯅ ꯄꯨꯔꯛꯂꯒ ꯊꯤꯟꯕꯤꯔꯝꯕꯅꯤ꯫ ꯏꯃꯥꯁꯨ ꯑꯩꯁꯨ ꯆꯥꯛ ꯆꯥꯕ ꯂꯣꯏꯔꯕ ꯃꯇꯨꯡ ꯍꯣꯁꯄꯤꯇꯥꯜꯒꯤ ꯕꯦꯗꯇꯨꯗ ꯉꯥꯏꯍꯥꯛ ꯉꯥꯏꯍꯥꯛ ꯎꯏꯅꯔꯝꯃꯤ꯫ ꯄ꯭ꯔꯥꯏꯚꯦꯠ ꯍꯣꯁꯄꯤꯇꯥꯜꯒ ꯑꯣꯏꯕꯅꯤꯅ ꯃꯤꯁꯨ ꯏꯇꯥꯛ ꯇꯥꯛꯏ꯫ ꯑꯩꯁꯤ ꯇꯨꯝꯂꯝꯕꯗꯒꯤ ꯌꯥꯝꯅ ꯅꯨꯡꯁꯤꯕ ꯈꯣꯟꯖꯦꯜ ꯑꯃꯅ ꯏꯁꯩ ꯁꯛꯂꯛꯄꯒꯤ ꯃꯈꯣꯜ ꯑꯃ ꯇꯥꯔꯛꯄꯗꯒꯤ ꯃꯤꯠ ꯁꯤꯡꯂꯛꯄꯅꯤ꯫ ꯁꯛꯂꯤꯕ ꯏꯁꯩꯁꯤꯁꯨ ꯃꯌꯦꯛ ꯃꯁꯣꯜ ꯈꯪꯗꯕ ꯑꯣꯏ꯫ ꯑꯁꯨꯝ ꯉꯪꯂꯤꯕ ꯍꯥꯏꯕꯗꯨꯅꯤ꯫ ꯏꯁꯩ ꯉꯪꯂꯤꯕꯗꯨ ꯑꯩꯅ ꯆꯥꯎꯔꯥꯛꯅ ꯄꯥꯕꯗ ꯃꯤꯅꯤꯠ 20ꯃꯨꯛꯇꯤ ꯁꯨꯔꯝꯒꯅꯤ꯫ ꯑꯍꯥꯟꯕꯗꯗꯤ ꯌꯥꯝꯅ ꯅꯨꯡꯁꯤꯔꯝꯃꯤ, ꯑꯗꯨꯕꯨ ꯁꯨꯝ ꯁꯨꯝ ꯇꯥꯁꯤꯜꯂꯛꯂꯕ ꯀꯥꯟꯗꯗꯤ ꯅꯥꯀꯣꯡ ꯃꯅꯨꯡꯁꯤꯗ ꯆꯤꯛ ꯆꯤꯛ ꯂꯥꯎꯔꯒ ꯌꯥꯝꯅ ꯌꯥꯛꯄ ꯑꯃ ꯌꯥꯎꯁꯤꯜꯂꯛꯈꯤ꯫ ꯏꯁꯩꯗꯨꯁꯨ ꯀꯔꯤ ꯏꯁꯩꯅꯣ ꯈꯪꯗꯦ, ꯃꯊꯣꯡ ꯑꯃꯠꯇ ꯈꯪꯂꯝꯗꯦ꯫ ꯁꯨꯝ ꯁꯨꯝ ꯇꯥꯁꯤꯜꯂꯛꯄꯗꯒꯤ ꯑꯩꯁꯤ ꯈꯣꯏꯗꯧ ꯁꯥꯎꯅꯤꯡꯕ ꯑꯃ ꯌꯥꯎꯁꯤꯜꯂꯛꯇꯨꯅ ꯃꯄꯥꯟꯗ ꯏꯁꯩ ꯁꯛꯂꯤꯕꯗꯨ ꯇꯣꯛꯑꯣ ꯍꯥꯏꯒꯦ ꯍꯥꯏꯗꯨꯅ ꯊꯣꯛꯂꯝꯃꯤ꯫ ꯑꯗꯨꯕꯨ ꯃꯄꯥꯟꯗꯗꯤ ꯀꯅꯥꯃꯠꯇ ꯂꯩꯔꯝꯗꯦ꯫ ꯍꯣꯁꯄꯤꯇꯥꯜꯒꯤ ꯀꯣꯔꯤꯗꯣꯔꯗꯨ ꯏꯁꯥꯡ ꯁꯥꯡꯅ ꯀꯅꯥꯃꯠꯇ ꯂꯩꯇꯕꯤ ꯂꯩꯔꯝꯂꯦ꯫ ꯑꯩꯅ ꯇꯨꯡ ꯑꯣꯟꯊꯣꯔꯛꯄꯗꯗꯤ ꯑꯍꯜ ꯑꯣꯏꯔꯕꯤ ꯅꯨꯄꯤ ꯑꯃ ꯆꯦꯌꯔ ꯑꯃꯗ ꯔꯨꯝꯒꯤ ꯃꯄꯥꯟꯗ ꯎꯏꯔꯨꯝ ꯎꯏꯔꯨꯝ ꯇꯧꯗꯨꯅ ꯂꯩꯔꯝꯃꯤ꯫ ꯃꯥꯁꯨ ꯑꯩ ꯂꯩꯕꯗꯨꯗ ꯃꯃꯤꯠ ꯁꯤꯡꯂꯛꯇꯨꯅ, "ꯏꯕꯦꯝꯃ ꯍꯣꯏꯁꯨ ꯂꯩꯕ꯭ꯔꯥ? ꯅꯣꯏꯒꯤꯅ ꯀꯅꯥ ꯅꯥꯔꯤꯅꯣ?" ꯍꯥꯏꯅ ꯍꯪꯂꯛꯈꯤ꯫ ꯑꯩꯅ, "ꯑꯥꯎ ꯏꯅꯦ, ꯑꯩꯒꯤ ꯅꯨꯄꯥ ꯅꯥꯕꯩꯅꯦ ꯏꯅꯦ꯫ ꯏꯅꯦꯈꯣꯏꯒꯤꯗꯤ ꯀꯅꯥꯅ ꯉꯝꯗꯕꯔꯣ? ꯀꯅꯥ ꯉꯝꯗꯕ ꯌꯥꯎꯕꯒꯤꯅꯣ?" ꯍꯥꯏꯅ ꯍꯪꯂꯝꯃꯤ꯫ ꯅꯨꯄꯤ ꯑꯗꯨꯅ, "ꯏꯆꯥ ꯅꯨꯄꯥꯗꯣ ꯑꯣꯇꯣ ꯊꯧꯏ, ꯒꯥꯔꯤ ꯑꯃꯒ ꯊꯦꯡꯅꯕꯗꯅꯦ ꯈꯔ ꯁꯣꯛꯈ꯭ꯔꯦ ꯏꯕꯦꯝꯃ꯫ ꯏꯆꯥꯁꯤꯅ ꯏꯃꯨꯡ ꯄꯨꯔꯤꯕꯅꯤ꯫ ꯃꯈꯣꯡ ꯃꯈꯨꯠ ꯑꯃ ꯍꯦꯛ ꯌꯥꯗ꯭ꯔꯦ ꯍꯥꯏꯗꯨꯅ ꯂꯩꯈꯤꯕꯗꯅꯦ ꯏꯅꯦꯗꯤ ꯄꯨꯟꯁꯤꯒꯤ ꯅꯤꯡꯉꯝꯍꯧꯔꯣꯏꯗꯕꯅꯤ꯫ ꯃꯅꯨꯡꯗ ꯑꯩꯁꯦ ꯐꯝꯕ ꯉꯝꯗꯗꯅꯅꯦ ꯃꯄꯥꯟꯗ ꯂꯥꯛꯂꯤꯕꯁꯤꯅꯤ" ꯍꯥꯏꯅ ꯋꯥꯔꯤ ꯂꯤꯗꯨꯅ ꯀꯞꯂꯛꯈꯤ꯫ ꯑꯩꯁꯨ ꯃꯥꯒꯤ ꯋꯥꯔꯤꯗꯨ ꯇꯥꯕꯗ ꯅꯨꯡꯉꯥꯏꯇꯗꯨꯅ ꯉꯥꯏꯍꯥꯛ ꯂꯩꯃꯤꯟꯅꯔꯝꯃꯤ꯫ ꯑꯗꯨꯒ ꯉꯁꯥꯏ ꯏꯁꯩ ꯁꯛꯈꯤꯕꯗꯨ ꯈꯪꯅꯤꯡ ꯅꯤꯡꯁꯤꯡꯂꯛꯇꯨꯅ, "ꯏꯅꯦ, ꯉꯁꯥꯏ ꯋꯥꯏ ꯃꯤ ꯑꯃ ꯁ꯭ꯋꯥꯏꯗ ꯏꯁꯩ ꯁꯛꯂꯝꯕ꯭ꯔꯣ? ꯇꯥꯍꯧꯕ꯭ꯔꯣ?" ꯍꯥꯏꯅ ꯍꯪꯂꯝꯃꯤ꯫ ꯏꯅꯦꯗꯨꯅ ꯑꯃꯨꯛ ꯑꯁꯨꯝꯅ ꯍꯥꯏꯔꯛꯏ, "ꯇꯥꯗꯦꯗ ꯏꯕꯦꯝꯃ, ꯃꯤꯑꯣꯏꯕꯒꯤ ꯑꯋꯥꯕꯒꯅꯦ ꯅꯨꯡꯉꯥꯏꯕꯒ ꯄꯨꯟꯐꯝꯅꯤ, ꯂꯪꯗꯥꯏꯅꯤ ꯑꯣꯏꯔꯤꯕꯁꯦ ꯃꯐꯝꯁꯤ, ꯍꯣꯁꯄꯤꯇꯥꯜꯒꯨꯝꯕꯁꯤꯗꯤ꯫ ꯑꯗꯨꯅꯅꯦ ꯈꯔ ꯆꯦꯛꯁꯤꯟꯅ ꯂꯩꯌꯨ꯫" ꯃꯇꯥꯡ ꯑꯁꯤꯗ ꯃꯈꯣꯏꯒꯤ ꯔꯨꯝꯗꯨꯗꯒꯤ ꯃꯧ ꯅꯍꯥ ꯑꯃ ꯊꯣꯛꯂꯛꯇꯨꯅ ꯑꯩꯈꯣꯏꯅ ꯁꯥꯟꯅꯔꯤꯕ ꯋꯥꯔꯤꯗꯨꯗ ꯌꯥꯎꯁꯤꯜꯂꯛꯈꯤ꯫ ꯏꯅꯦꯗꯨꯅ, "ꯏꯕꯦꯝꯃ, ꯃꯁꯤꯅ ꯑꯩꯒꯤ ꯏꯃꯧ ꯅꯨꯄꯤꯅꯤ" ꯍꯥꯏꯅ ꯁꯛ ꯇꯥꯛꯂꯛꯈꯤ꯫ ꯑꯗꯨꯒ ꯃꯃꯧ ꯅꯨꯄꯤꯗꯨꯅ ꯃꯅꯦꯝꯄꯣꯛꯇꯨꯕꯨ ꯀꯧꯁꯤꯟꯗꯨꯅ ꯆꯪꯈꯤ꯫ ꯑꯁꯨꯝꯅ ꯃꯈꯣꯏ ꯑꯅꯤ ꯆꯪꯈꯤꯕꯗꯒꯤꯗꯤ ꯑꯩꯁꯨ ꯏꯆꯤꯛ ꯆꯤꯛꯄꯗꯨꯗ ꯀꯨꯏꯅ ꯂꯩꯊꯕ ꯇꯟꯗꯨꯅ ꯃꯅꯨꯡꯗ ꯑꯗꯨꯃꯛ ꯆꯪꯂꯝꯃꯤ꯫ ꯑꯩꯒꯤ ꯅꯨꯄꯥ ꯌꯨꯝꯗ ꯄꯨꯊꯣꯔꯛꯂꯕ ꯃꯇꯝꯗꯁꯨ ꯍꯣꯁꯄꯤꯇꯥꯜꯗ ꯊꯣꯛꯈꯤꯕ ꯊꯧꯗꯣꯛ ꯑꯗꯨꯃ ꯑꯗꯨꯃꯛ ꯀꯣꯛꯁꯤꯗ ꯅꯤꯡꯁꯤꯡꯗꯨꯅ ꯂꯩꯔꯝꯃꯤ꯫ ꯅꯣꯡꯃ ꯑꯍꯤꯡ ꯑꯃꯅꯤ꯫ ꯑꯩꯈꯣꯏꯒꯤꯗꯤ ꯌꯨꯝꯗ ꯕꯥꯊꯔꯨꯝ ꯑꯗꯨꯝ ꯑꯦꯇꯦꯆ ꯇꯧꯏ꯫ ꯕꯥꯊꯔꯨꯝꯗ ꯏꯁꯤꯡ ꯊꯥꯗꯣꯛꯄꯒꯤ ꯃꯈꯣꯜ ꯑꯃ ꯇꯥꯔꯛꯄꯅꯤ꯫ ꯄꯨꯡ ꯌꯦꯡꯂꯨꯕ ꯃꯇꯝꯗꯗꯤ ꯄꯨꯡ 1ꯃꯨꯛ ꯇꯥꯗꯨꯅ ꯂꯩꯔꯝꯂꯦ꯫ ꯑꯩꯅ ꯑꯩꯒꯤ ꯅꯨꯄꯥꯕꯨ ꯃꯁꯥ ꯅꯣꯝꯗꯨꯅ, "ꯇꯥꯃꯣ, ꯇꯥꯕ꯭ꯔꯣ? ꯍꯧꯒꯠꯂꯣ꯫ ꯅꯪꯅ ꯕꯥꯊꯔꯨꯝ ꯆꯪꯉꯒ ꯇꯦꯞ ꯂꯩꯁꯤꯜꯂꯝꯗ꯭ꯔ ꯃꯥꯜꯂꯦꯃꯤ" ꯍꯥꯏꯗꯨꯅ ꯍꯧꯗꯣꯛꯅꯕ ꯇꯧꯔꯝꯃꯤ꯫ ꯑꯗꯨꯕꯨ ꯃꯥꯗꯤ ꯀꯟꯅ ꯅꯥꯈꯣꯛꯇꯨꯅ ꯇꯨꯝꯕꯅꯤꯅ ꯇꯥꯔꯝꯗꯦ꯫ ꯑꯉꯥꯡꯁꯨ ꯇꯨꯝꯕꯅꯤꯅ ꯀꯟꯅ ꯍꯧꯗꯣꯛꯄꯁꯨ ꯐꯔꯛ ꯇꯥ, ꯈꯣꯏꯗꯧ ꯁꯥꯎꯅꯤꯡꯕ ꯑꯃ ꯌꯥꯎꯔꯛꯂꯕꯅꯤ ꯀꯧꯕ ꯇꯥꯃꯜꯂꯛꯇꯕꯗꯨꯗ꯫ ꯑꯩꯅ ꯑꯣꯏꯅ ꯌꯦꯡꯂꯨꯔꯒꯦ ꯈꯟꯗꯨꯅ ꯂꯥꯏꯇꯔ ꯃꯅꯤꯡꯗ ꯌꯥꯎꯕ ꯇꯣꯔꯆ ꯃꯆꯥꯗꯨ ꯊꯥꯜꯂꯒ ꯕꯥꯊꯔꯨꯝ ꯇꯥꯟꯅ ꯂꯥꯛꯄꯅꯤ꯫ "ꯀꯩꯗꯧꯔꯨꯗꯣꯏꯅꯣꯗ? ꯀꯥꯒꯤ ꯂꯥꯏꯠꯀꯗꯣ ꯁ꯭ꯋꯤꯆ ꯑꯣꯟ ꯑꯝꯇ ꯇꯧꯔꯣꯏ꯫ ꯃꯣꯏ ꯇꯨꯝꯕ ꯌꯥꯝ ꯀꯥꯏꯅꯤꯕ ꯃꯣꯏ꯫ ꯍꯥꯏꯗꯨꯅ ꯑꯁꯨꯝꯅ ꯑꯩꯁꯤ ꯕꯥꯠꯔꯨꯝ ꯇꯝꯅ ꯆꯪꯂꯛꯄ ꯃꯇꯝꯁꯤꯗ ꯊꯣꯡꯗꯨ ꯃꯌꯥ ꯀꯥꯔꯒ ꯁꯕꯥꯛ ꯐꯥꯛꯂꯒ ꯂꯩꯔꯝꯕꯅꯤ꯫ ꯃꯩꯗꯤ ꯊꯥꯟꯗꯦ꯫ ꯃꯅꯨꯡꯗ ꯄꯨꯡꯃꯝ ꯃꯝꯂꯤꯕꯅꯤ꯫ ꯑꯩꯁꯨ ꯈꯨꯠꯇ ꯄꯥꯏꯔꯤꯕ ꯂꯥꯏꯇꯔꯒꯤ ꯇꯣꯔꯆ ꯃꯆꯥꯗꯨ ꯕꯥꯠꯔꯨꯝꯒꯤ ꯊꯣꯡ ꯂꯣꯟꯒꯦ ꯇꯧꯕꯗꯨꯗ ꯃꯈꯥꯗ ꯑꯗꯨꯃꯛ ꯃꯈꯥ ꯑꯣꯏꯔꯞꯅ ꯁꯣꯏꯗꯅ ꯀꯥꯞꯂꯨꯕꯅꯤ꯫ ꯃꯇꯝ ꯑꯁꯤꯗ ꯈꯣꯡ ꯑꯃ ꯂꯦꯡꯈꯤꯕꯗꯧꯅ ꯎꯔꯛꯈꯤ꯫ ꯑꯩ ꯉꯥꯏꯍꯥꯛꯇꯪꯗꯨꯗ ꯃꯤꯍꯨꯟ ꯑꯃ ꯈꯪꯆꯦꯟ ꯆꯦꯟꯈꯠꯂꯝꯃꯤ꯫ ꯆꯦꯟꯊꯣꯔꯛꯈꯤ ꯑꯩ ꯀꯤꯃꯟꯗꯅ꯫ ꯑꯗꯨꯒ ꯐꯃꯨꯡꯗ ꯃꯤꯍꯨꯟ ꯗꯪ ꯗꯪ ꯆꯣꯡꯕ ꯃꯈꯩ ꯑꯩꯅ ꯉꯁꯥꯏ ꯇꯧꯔꯤꯕꯗꯨꯕꯨ ꯀꯔꯤꯅꯣ, ꯎꯈ꯭ꯔꯤꯕꯗꯨꯕꯨ ꯀꯔꯤꯅꯣ ꯈꯟꯗꯨꯅ ꯂꯩꯔꯝꯃꯤ꯫ ꯑꯗꯨꯒꯗꯤ ꯏꯀꯨꯏ ꯀꯨꯏꯅꯗꯅ ꯌꯨꯝꯌꯥꯏꯁꯤꯗ ꯁꯨꯝꯆꯤꯠ ꯑꯃꯨꯛ ꯁꯤꯠꯀꯠꯂꯛꯄꯅꯤ꯫ ꯑꯩ ꯏꯃꯨꯡꯁꯤ ꯇꯝꯅꯔꯦ ꯍꯥꯏꯕꯁꯤꯃꯗꯤ ꯆꯞ ꯆꯥꯅ ꯅꯨꯃꯤꯗꯥꯡ ꯑꯗꯨꯗ ꯈꯪꯂꯝꯃꯤ꯫ ꯃꯊꯪꯒꯤ ꯅꯨꯃꯤꯠꯅꯤ꯫ ꯑꯩꯅ ꯑꯩꯒꯤ ꯅꯨꯄꯥꯗ, "ꯇꯥꯃꯣ, ꯏꯃꯨꯡꯁꯤ ꯐꯖꯅ ꯇꯝꯅꯔꯦ꯫ ꯂꯥꯏ ꯇꯤꯟ ꯊꯥꯖꯗꯦꯒ ꯌꯥꯕ ꯅꯠꯇꯦꯀꯣ꯫ ꯑꯩ ꯌꯥꯝꯅ ꯀꯤꯔꯦ ꯂꯩꯒꯗꯧꯕ꯫ ꯀꯔꯤ ꯀꯔꯤ ꯑꯁꯣꯏꯕ ꯇꯧꯔꯨꯕꯒꯤꯅꯣ ꯈꯪꯗ꯭ꯔꯦ ꯑꯩꯈꯣꯏꯅ" ꯍꯥꯏꯅ ꯍꯥꯏꯔꯝꯃꯤ꯫ ꯑꯗꯨꯒ ꯃꯈꯥ ꯇꯥꯅ ꯉꯔꯥꯡ ꯑꯩꯅ ꯕꯥꯠꯔꯨꯝꯗ ꯊꯦꯡꯅꯈꯤꯕꯁꯤꯡꯗꯨꯒꯤ ꯋꯥꯔꯤꯗꯨꯁꯨ ꯐꯖꯅ ꯇꯝꯂꯝꯃꯤ꯫ ꯑꯩꯒꯤ ꯅꯨꯄꯥꯅꯁꯨ, "ꯑꯩꯗꯤ ꯀꯌꯥ ꯊꯥꯖ ꯐꯥꯠꯇꯦ, ꯑꯗꯣ ꯃꯣꯟ ꯁꯦꯡꯅꯕ ꯌꯦꯡꯊꯣꯛꯄ ꯍꯥꯏꯗꯨꯅꯤ" ꯍꯥꯏꯔꯛꯈꯤ꯫ ꯑꯁꯨꯝꯅ ꯃꯥꯏꯕꯤ ꯑꯃꯗ ꯐꯖꯅ ꯀꯨꯏꯅ ꯌꯦꯡꯂꯝꯃꯤ꯫ ꯃꯤꯒꯤ ꯄꯣꯠꯁꯦꯝ ꯂꯩꯕꯗꯒꯤꯅꯤ, ꯄꯣꯠꯁꯦꯝ ꯆꯤꯡꯊꯣꯛꯂꯤꯅꯤ, ꯐꯠꯇꯕ ꯂꯧꯊꯣꯛꯂꯤꯅꯤ ꯍꯥꯏꯗꯨꯅ ꯄꯨꯖꯥꯗ ꯄꯪꯇꯧꯗ ꯇꯧꯏ, ꯄꯩꯁꯥꯗ ꯄꯪꯂꯧꯗ ꯂꯧꯏ꯫ ꯑꯗꯨꯒ ꯇꯝꯅꯕꯗꯤ ꯁꯨꯡꯂꯦꯞ ꯂꯦꯞꯄꯝꯗꯦ꯫ ꯅꯣꯡꯃ ꯅꯣꯡꯃꯒꯤ ꯑꯩꯉꯣꯟꯗ ꯑꯀꯤ ꯑꯈꯪ ꯄꯤꯕꯁꯨ ꯂꯦꯞꯇꯦ꯫ ꯍꯦꯟꯒꯠꯂꯝꯃꯤ꯫ ꯑꯃꯔꯣꯝꯗꯅ ꯑꯃꯨꯛ ꯑꯍꯜ ꯑꯣꯏꯔꯛꯄꯒꯤ ꯏꯅꯦꯝꯄꯣꯛꯅ ꯄꯨꯡꯄꯪ ꯄꯪꯁꯤꯜꯂꯛꯄ ꯍꯥꯏꯒꯗ꯭ꯔꯥ, ꯄꯦꯡ ꯆꯣꯏꯁꯤꯜꯂꯛꯄ ꯍꯥꯏꯒꯗ꯭ꯔꯥ, ꯑꯃꯥꯏꯕꯤ ꯑꯗꯨ ꯀꯧꯗꯨꯅ ꯌꯦꯡꯕ ꯑꯗꯨꯗꯗꯤ ꯃꯆꯥꯅꯨꯄꯥ ꯑꯁꯤ ꯑꯩꯅ ꯁꯦꯝꯖꯤꯜꯂꯦ ꯍꯥꯏꯗꯨꯅ ꯂꯩꯀꯥꯏ ꯁꯤꯟ ꯊꯨꯡꯅꯕ ꯁꯟꯗꯣꯛꯇꯨꯅ ꯂꯩꯔꯝꯃꯤ꯫ ꯄꯨꯝꯅꯃꯛ ꯑꯁꯤꯅ ꯑꯩ ꯑꯋꯥꯕꯗ ꯑꯋꯥꯕ ꯍꯥꯏꯕꯗꯣ ꯑꯣꯏꯔꯝꯃꯤ꯫ ꯑꯗꯨꯕꯨ ꯅꯣꯡꯃꯗꯤ ꯑꯩꯈꯣꯏ ꯂꯩꯀꯥꯏꯒꯤ ꯂꯩꯁꯥꯕꯤ ꯃꯆꯥ ꯃꯆꯤꯟ ꯃꯅꯥꯎ ꯑꯅꯤ ꯑꯃꯅ ꯂꯨꯍꯣꯡꯕꯗ ꯏꯟꯅꯕ ꯐꯤ ꯋꯥꯏꯖꯒꯦ ꯍꯥꯏꯗꯨꯅ ꯂꯥꯛꯂꯝꯃꯤ꯫ ꯑꯩꯅꯁꯨ, "ꯈꯜꯂꯣ, ꯈꯜꯂꯣ, ꯑꯩꯒꯤ ꯂꯩꯔꯤꯕ ꯐꯤ ꯃꯌꯥꯝꯁꯤꯗꯒꯤꯅꯦ ꯅꯣꯏꯒꯤ ꯑꯄꯥꯝꯕꯗꯣ ꯑꯗꯨ ꯌꯦꯡꯉꯒ ꯈꯜꯂꯣ꯫ ꯑꯗꯣ ꯑꯉꯥꯡꯁꯥ, ꯐꯖ ꯐꯖꯅꯗꯤ ꯁꯦꯠꯂꯨꯍꯦ, ꯌꯥꯝ ꯇꯥꯡꯕ ꯐꯤ ꯌꯥꯎꯕꯅꯤꯀꯣ" ꯍꯥꯏꯅ ꯐꯥꯒꯤ ꯇꯧꯗꯨꯅ ꯋꯥꯔꯤ ꯁꯥꯟꯅꯔꯝꯃꯤ꯫ ꯃꯇꯝꯁꯤꯗ ꯃꯆꯦꯗꯨꯅ, "ꯏꯟꯗꯣꯝꯆꯥ, ꯁꯤꯒꯤ ꯐꯤꯁꯦ ꯑꯣꯏꯅ ꯂꯧꯔꯒꯦ, ꯌꯥꯝ ꯐꯖꯩ" ꯍꯥꯏꯗꯨꯅ ꯐꯤ ꯑꯃꯗ ꯃꯈꯨꯠ ꯊꯤꯜꯂꯝꯃꯤ꯫ ꯑꯩꯅ, "ꯋꯥꯏꯌꯣ, ꯋꯥꯏꯌꯣ, ꯐꯖꯕꯅꯦ ꯁꯤ ꯐꯤꯁꯦ꯫ ꯁꯤꯗꯒꯤ ꯁꯤꯒꯅꯦ ꯑꯅꯤꯁꯤꯒ ꯃꯤꯒꯤ ꯕꯟꯗꯥꯟ ꯂꯧꯕꯗ ꯄꯤꯔꯛꯄ ꯐꯤꯅꯤ, ꯏꯪ ꯏꯪ ꯂꯥꯎꯕꯅꯤ" ꯍꯥꯏꯅ ꯍꯥꯏꯔꯝꯃꯤ꯫ ꯑꯩꯅ ꯍꯥꯏꯕꯗꯨ ꯇꯥꯕꯗꯒꯤ ꯃꯅꯥꯎꯄꯤ ꯑꯗꯨꯁꯨ, "ꯑꯗꯨꯗꯤ ꯑꯩꯁꯨ ꯑꯃꯁꯤ ꯑꯣꯏꯅ ꯂꯧꯔꯒꯦ" ꯍꯥꯏꯗꯨꯅ ꯐꯤ ꯑꯅꯤꯗꯨ ꯃꯆꯤꯟ ꯃꯅꯥꯎ ꯑꯅꯤꯗꯨꯅ ꯋꯥꯏꯈꯤ꯫ ꯑꯁꯨꯝꯅ ꯐꯤ ꯑꯅꯤꯗꯨ ꯍꯦꯛ ꯏꯃꯨꯡꯁꯤꯗꯒꯤ ꯄꯨꯊꯣꯛꯈꯤꯕꯗꯒꯤ ꯌꯥꯝꯅ ꯉꯛꯄ ꯃꯑꯣꯡꯗ ꯇꯝꯅꯕꯁꯤꯡ ꯑꯗꯨ ꯂꯦꯞꯈꯤꯕꯅꯤ꯫ ꯃꯁꯤꯒꯤ ꯃꯊꯛꯇ ꯐꯤꯗꯨ ꯏꯜꯂꯒ ꯂꯨꯍꯣꯡꯕ ꯌꯥꯎꯕ ꯆꯠꯈꯤꯕ ꯂꯩꯁꯥꯕꯤ ꯃꯆꯥ ꯑꯅꯤꯗꯨꯁꯨ ꯑꯦꯛꯁꯤꯗꯦꯟ ꯊꯣꯛꯂꯝꯃꯤ꯫ ꯃꯈꯣꯏꯅ ꯇꯣꯡꯂꯤꯕ ꯒꯥꯔꯤꯗꯨꯗ ꯋꯤꯡꯒꯔ ꯑꯃꯅ ꯊꯣꯝꯖꯤꯜꯂꯛꯄꯅꯤ ꯍꯥꯏ ꯂꯨꯍꯣꯡꯕ ꯅꯨꯃꯤꯠ ꯑꯗꯨꯗ꯫ ꯊꯧꯗꯣꯛ ꯃꯌꯥꯝꯁꯤꯗ ꯑꯩꯁꯦ ꯆꯃꯝꯅꯕ ꯑꯃꯗꯤ ꯆꯤꯡꯅꯔꯛꯇꯨꯅ ꯐꯤꯗꯨꯒꯤ ꯃꯔꯤ ꯃꯈꯣꯡ ꯐꯖꯅ ꯂꯤꯊꯣꯛꯀꯦ ꯍꯥꯏꯅ ꯈꯜꯂꯝꯃꯤ꯫ ꯑꯩꯅ ꯈꯜꯂꯤꯕꯁꯤꯡ ꯑꯗꯨ ꯑꯩꯅ ꯐꯤꯁꯤꯗ ꯑꯩ ꯅꯨꯡꯁꯤꯗꯕ ꯃꯤꯅ ꯁꯦꯝꯖꯤꯜꯂꯦ ꯁꯤꯅꯤ꯫ ꯑꯗꯨꯅ ꯏꯅꯦ ꯔꯥꯁꯤꯇꯣꯝꯕꯤꯒꯤ ꯃꯅꯥꯛ ꯆꯠꯇꯨꯅ ꯑꯩꯅ, "ꯏꯅꯦ, ꯏꯅꯦꯅ ꯄꯤꯔꯛꯄ ꯐꯤꯗꯨ ꯗꯥꯎ ꯊꯨꯝ ꯌꯥꯝ ꯌꯥꯗꯦꯗ, ꯀꯃꯥꯏ ꯇꯧꯔꯤꯅꯣ ꯈꯪꯗꯦ, ꯁꯨꯝ ꯕꯟꯗꯥꯟ ꯍꯟꯅꯤ ꯍꯟꯅꯤ ꯈꯜꯂꯒ ꯍꯟꯕ ꯉꯝꯈꯤꯗꯕꯒ ꯑꯣꯏꯔꯦ, ꯃꯄꯨꯅ ꯆꯥꯛꯅ ꯆꯥꯛꯅ ꯂꯩꯍꯧꯕ ꯑꯣꯏꯔꯗꯤ ꯐꯠꯇꯦ ꯍꯥꯏꯅꯕꯅꯤ" ꯍꯥꯏꯔꯝꯃꯤ꯫ ꯏꯅꯦꯅ, "ꯀꯩꯝ ꯇꯧꯗꯦꯍꯦ, ꯅꯪꯕꯨ ꯉꯥꯎꯔꯕ꯭ꯔꯣ? ꯀꯥꯏ ꯀꯥꯏꯗꯩ ꯋꯥꯔꯤꯅꯣ?" ꯍꯥꯏꯅ ꯈꯨꯝꯂꯛꯂꯝꯃꯤ꯫ ꯑꯩꯅ, "ꯏꯅꯦ, ꯑꯁꯦꯡꯕꯒꯤꯅꯦ, ꯐꯤꯁꯤꯡꯗꯣ ꯍꯦꯛ ꯄꯨꯁꯜꯂꯛꯄꯗꯒꯤ ꯏꯃꯨꯡꯁꯦ ꯇꯝꯅꯕꯗ ꯌꯥꯗ꯭ꯔꯦ" ꯍꯥꯏꯔꯝꯃꯤ꯫ ꯃꯁꯤꯗ ꯏꯅꯦ ꯔꯥꯁꯤꯇꯣꯝꯕꯤꯅ ꯑꯁꯨꯝꯅ ꯑꯃꯨꯛ ꯍꯥꯏꯔꯛꯈꯤ, "ꯅꯠꯇꯦ, ꯅꯪꯒꯤꯁꯤꯕꯨ ꯑꯩꯅ ꯁꯦꯝꯖꯤꯜꯂꯦ ꯍꯥꯏꯔꯤꯔꯣ? ꯍꯦꯔꯥ ꯏꯕꯦꯝꯃ ꯅꯪꯁꯨ!" ꯑꯩꯅ, "ꯅꯠꯇꯦꯗ ꯏꯅꯦ, ꯑꯗꯣ ꯈꯪꯗꯦ, ꯋꯥꯈꯜꯁꯦ ꯖꯥꯠ ꯖꯥꯠ ꯈꯜꯂꯤꯅꯤꯅꯦ" ꯍꯥꯏꯅ ꯍꯥꯏꯔꯝꯃꯤ꯫ ꯏꯅꯦꯅ, "ꯀꯩꯝꯇ ꯇꯧꯔꯝꯃꯣꯏ, ꯅꯪꯒꯅꯦ ꯕꯟꯗꯥꯟ ꯊꯝꯂꯤꯕ ꯃꯤꯁꯤꯡꯗꯨꯒꯅꯦ ꯍꯥꯟꯅꯗꯒꯤ ꯈꯪꯅꯩꯌꯦꯁꯨ ꯅꯠꯇꯦ, ꯑꯗꯒꯤ ꯐꯤꯗꯨꯁꯨ ꯃꯆꯦ ꯂꯩꯈꯤꯗꯕ ꯑꯗꯨꯅ ꯏꯜꯂꯝꯕꯅꯤ" ꯍꯥꯏꯅ ꯍꯦꯛ ꯍꯥꯏꯔꯛꯄꯅꯤ꯫ ꯑꯗꯨꯗꯒꯤꯗꯤ ꯑꯩꯉꯣꯟꯗ ꯊꯣꯛꯂꯤꯕ ꯄꯨꯝꯕ ꯃꯔꯤꯛ ꯆꯨꯝꯅ ꯏꯅꯦꯗꯨꯗ ꯂꯤꯔꯝꯃꯤ꯫ ꯏꯅꯦꯅꯁꯨ ꯃꯈꯣꯏꯗ ꯍꯥꯏꯐꯦꯠ ꯆꯠꯂꯒ ꯑꯩꯒꯤ ꯆꯤꯡꯅꯕꯁꯨ ꯀꯣꯛꯅꯕ ꯍꯪꯗꯣꯛꯎꯕꯗꯤ ꯀꯥꯏꯗꯦ ꯍꯥꯏꯔꯛꯈꯤ꯫ ꯃꯈꯥ ꯇꯥꯅ ꯕꯟꯗꯥꯟ ꯊꯅꯝꯕ ꯏꯃꯨꯡꯗꯨꯗ ꯆꯠꯇꯨꯅ ꯐꯤ ꯑꯅꯤꯗꯨꯒꯤ ꯃꯔꯤ ꯃꯈꯣꯡꯗꯨ ꯐꯖꯅ ꯍꯪꯂꯝꯃꯤ꯫ ꯂꯩꯁꯥꯕꯤ ꯈꯔ ꯂꯤꯇꯛ ꯇꯧꯕꯤ ꯑꯃ ꯂꯩꯔꯝꯕꯗꯨꯅ ꯁꯨꯠ ꯁꯨꯠ ꯀꯞꯇꯨꯅ, "ꯐꯤ ꯑꯅꯤꯗꯣ ꯑꯩꯈꯣꯏ ꯏꯆꯦꯅ ꯏꯜꯂꯝꯕꯅꯤ, ꯏꯆꯦꯗꯣ ꯅꯨꯡꯉꯥꯏꯕ ꯃꯁꯛ ꯈꯪꯖꯍꯧꯗ꯭ꯔꯕꯅꯤ" ꯍꯥꯏꯗꯨꯅ ꯍꯥꯏꯔꯛꯈꯤ꯫ ꯃꯁꯤꯒꯤ ꯃꯊꯛꯇꯁꯨ ꯃꯆꯦꯗꯨ ꯅꯨꯄꯥ ꯃꯌꯨꯝꯗ ꯈꯔ ꯑꯣꯠꯄꯤꯕ ꯖꯥꯠꯅꯤ꯫ ꯃꯅꯦꯝꯕꯣꯛꯇꯨꯅ ꯍꯥꯟꯅꯗꯒꯤ ꯃꯃꯧ ꯑꯃ ꯍꯥꯏꯅ ꯁꯤꯡꯅꯗꯨꯅ ꯊꯝꯂꯒ ꯄꯨꯁꯜꯂꯛꯄꯅ ꯑꯃ ꯑꯣꯏꯔꯛꯄꯗꯨꯗ ꯈꯔꯗꯤ ꯐꯖꯅ ꯑꯣꯠꯄ ꯖꯥꯠꯅꯤ꯫ ꯑꯁꯨꯝꯅ ꯌꯥꯝꯅ ꯉꯛꯄ ꯑꯃꯅ, ꯅꯨꯄꯤ ꯑꯗꯣ ꯃꯤꯔꯣꯜꯂꯤꯉꯩ ꯂꯩꯈꯤꯗꯕꯅꯤ ꯍꯥꯏ꯫ ꯑꯗꯨꯒ ꯃꯥꯕꯨ ꯑꯣꯠ ꯅꯩꯕꯒꯤ ꯋꯥꯔꯤ ꯃꯌꯥꯝ ꯃꯔꯛꯇ ꯏꯟꯚꯔꯇꯔꯒꯤ ꯑꯦꯁꯤꯠꯇꯣ ꯃꯃꯥꯏꯗ ꯃꯅꯦꯝꯕꯣꯛꯅ ꯏꯟꯊꯣꯛꯄꯗ ꯍꯩꯖꯤꯟꯕꯗꯒꯤ ꯃꯃꯥꯏ ꯀꯥꯊꯦꯛꯄꯒꯤ ꯋꯥꯔꯤ ꯑꯃꯁꯨ ꯂꯤꯔꯛꯈꯤ꯫ ꯋꯥꯐꯝꯁꯤ ꯇꯥꯕꯗ ꯑꯩꯗꯤ ꯃꯤꯍꯨꯟ ꯆꯦꯟꯈꯠꯄꯗ ꯅꯠꯇꯅ ꯏꯁꯥꯐꯥꯎ ꯌꯥꯎꯅ ꯅꯤꯛꯈꯠꯂꯛꯑꯕꯅꯤ꯫ ꯑꯁꯨꯝꯅ ꯑꯩꯅ ꯊꯦꯡꯅꯈꯤꯕ ꯑꯋꯥꯕꯁꯤꯡꯗꯨꯁꯨ ꯏꯃꯨꯡꯗꯨꯗ ꯂꯣꯏꯅ ꯇꯝꯂꯝꯃꯤ꯫ ꯑꯩꯅꯁꯨ ꯐꯤ ꯑꯅꯤꯗꯣ ꯃꯈꯣꯏ ꯏꯃꯨꯡꯗ ꯑꯃꯨꯛ ꯍꯟꯅ ꯄꯤꯔꯛꯂꯒꯦ ꯍꯥꯏꯔꯝꯃꯤ꯫ ꯑꯩꯅ, "ꯄꯩꯁꯥꯒꯤꯗꯤ ꯑꯩ ꯀꯔꯤꯃꯇ ꯂꯧꯖꯔꯣꯏ, ꯑꯗꯨꯒꯤꯗꯤ ꯋꯥꯕꯤꯔꯨꯅꯨ" ꯍꯥꯏꯔꯝꯃꯤ꯫ ꯑꯗꯨꯕꯨ ꯃꯈꯣꯏꯅ 5000ꯗꯪꯗꯤ ꯍꯟꯖꯤꯜꯂꯛꯀꯦ ꯍꯥꯏꯕꯗꯒꯤ ꯌꯥꯅꯈꯤ꯫ ꯑꯁꯨꯝꯅ ꯔꯥꯅꯤ ꯐꯤ ꯑꯅꯤꯗꯨ ꯄꯤꯊꯣꯛꯈꯤꯕꯗꯒꯤ ꯑꯩ ꯍꯥꯟꯅꯒꯤ ꯄꯨꯟꯁꯤꯗ ꯍꯟꯖꯤꯜꯂꯛꯄ ꯉꯝꯈꯤ꯫ ꯑꯗꯨꯒ ꯃꯈꯣꯏ ꯏꯃꯨꯡꯒꯁꯨ ꯉꯁꯤꯗꯤ ꯃꯔꯤ ꯆꯦꯠꯅ ꯅꯨꯡꯁꯤꯅꯕ ꯍꯥꯏꯕꯗꯣ ꯑꯣꯏꯔꯛꯈꯤ꯫ ꯑꯗꯨꯅ ꯃꯤ ꯑꯁꯤꯕꯒꯤ ꯄꯣꯠ ꯁꯤꯖꯤꯟꯅꯕꯁꯤ ꯌꯥꯝꯅ ꯂꯨꯏ ꯍꯥꯏꯕꯁꯤ ꯑꯩ ꯃꯌꯥꯝꯗ ꯍꯥꯏꯖꯒꯦ꯫ ꯃꯇꯝ ꯄꯨꯝꯕꯗ ꯆꯦꯛꯁꯤꯟꯅ ꯂꯩꯕꯤꯌꯨ꯫ ꯉꯁꯤꯒꯤꯗꯤ ꯃꯇꯥꯡ ꯑꯁꯤꯗ ꯋꯥꯔꯤ ꯑꯁꯤ ꯂꯣꯏꯁꯤꯟꯖꯔꯦ꯫ ꯃꯊꯪ ꯑꯃꯨꯛ ꯋꯥꯔꯤ ꯑꯅꯧꯕ ꯑꯃꯃꯨꯛ ꯄꯨꯗꯨꯅ ꯂꯥꯛꯆꯒꯦ꯫